ꯉꯁꯤꯒꯤ ꯐꯖꯔꯕ ꯅꯨꯃꯤꯠ ꯑꯁꯤꯗ ꯍꯪꯒꯥꯝ ꯃꯔꯨ ꯑꯃꯃꯨꯛ ꯊꯥꯖꯕ ꯍꯥꯏꯕ ꯍꯤꯔꯝꯗ ꯏꯁꯣꯔꯒꯤ ꯋꯥꯍꯩ ꯅꯩꯅꯃꯤꯟꯅꯁꯤ. ꯏꯁꯣꯔꯒꯤ ꯋꯥꯍꯩ ꯃꯐꯝ 3ꯗꯒꯤ ꯇꯥꯃꯤꯟꯅꯁꯤ. ꯑꯍꯥꯟꯕꯗ ꯃꯥꯊꯤꯅ ꯂꯦꯡꯕ ꯑꯐꯕ ꯋꯥꯄꯥꯎ ꯄꯟꯗꯨꯞ 18 ꯄꯗ 10. ꯑꯃꯁꯨꯡ ꯏꯕꯨꯡꯉꯣꯅ ꯃꯈꯣꯏꯗ ꯍꯥꯏ, ꯅꯈꯣꯏꯅ ꯈꯖꯤꯛꯇ ꯊꯥꯖꯕꯅꯅꯤ. ꯃꯔꯝꯗꯤ ꯑꯩꯅ ꯅꯈꯣꯏꯗ ꯊꯥꯡꯒꯩ ꯁꯦꯡꯅ ꯍꯥꯏꯔꯤꯕꯅꯤ, ꯅꯈꯣꯏꯅ ꯍꯪꯒꯥꯝ ꯃꯔꯨ ꯑꯃꯃꯨꯛ ꯊꯥꯖꯕ ꯂꯩꯔꯕꯗꯤ ꯅꯈꯣꯏꯅ ꯆꯤꯡꯖꯥꯎ ꯑꯁꯤꯗ ꯍꯥꯏꯒꯅꯤ, ꯑꯁꯤꯗꯒꯤ ꯑꯥꯗ ꯍꯣꯡꯗꯣꯛꯎ, ꯑꯃꯁꯨꯡ ꯃꯗꯨꯅ ꯍꯣꯡꯗꯣꯛꯀꯅꯤ. ꯑꯗꯨꯒ ꯅꯈꯣꯏꯗ ꯑꯣꯏꯊꯣꯛꯇꯕ ꯀꯔꯤꯁꯨ ꯂꯩꯔꯣꯏ. ꯃꯊꯪꯗ ꯃꯥꯊꯤꯅ ꯂꯦꯡꯕ ꯑꯐꯕ ꯋꯥꯄꯥꯎ ꯄꯟꯗꯨꯞ 18 ꯄꯗ 38-52. ꯏꯕꯨꯡꯉꯣꯅ ꯑꯇꯣꯞꯄ ꯄꯥꯟꯗꯝ ꯑꯃ ꯄꯤꯗꯨꯅ ꯃꯈꯣꯏꯗ ꯍꯥꯏꯔꯛꯏ, ꯁꯔꯒ ꯂꯩꯕꯥꯛ ꯑꯗꯨꯗꯤ ꯃꯤ ꯑꯃꯅ ꯂꯧꯗꯨꯅ ꯃꯍꯥꯛꯀꯤ ꯂꯧꯕꯨꯛꯇ ꯍꯨꯜꯂꯝꯕ ꯍꯪꯒꯥꯝ ꯃꯔꯨ ꯑꯃꯒꯨꯝꯕꯅꯤ. ꯃꯗꯨꯅ ꯃꯔꯨ ꯑꯇꯩꯗꯒꯤ ꯍꯦꯟꯅ ꯄꯤꯛꯏ. ꯀꯔꯤꯒꯨꯝꯕꯁꯨꯡ ꯍꯧꯔꯛꯄ ꯃꯇꯝꯗ ꯑꯇꯩ ꯃꯅꯥ ꯃꯁꯤꯡꯗꯒꯤ ꯍꯦꯟꯅ ꯆꯥꯎꯔꯛꯇꯨꯅ ꯎ ꯄꯥꯝꯕꯤ ꯑꯃ ꯑꯣꯏꯔꯛꯏ. ꯑꯗꯨꯅ ꯑꯇꯤꯌꯥꯒꯤ ꯎꯆꯦꯛꯁꯤꯡꯅ ꯄꯥꯏꯔꯛꯇꯨꯅ ꯃꯥꯒꯤ ꯃꯁꯥꯁꯤꯡꯗ ꯃꯍꯨꯝ ꯁꯥꯔꯦ. ꯑꯔꯣꯏꯕ ꯑꯣꯏꯅ ꯂꯨꯛꯅ ꯂꯦꯡꯕ ꯑꯐꯕ ꯋꯥꯄꯥꯎ ꯄꯟꯗꯨꯞ 18 ꯄꯗ 10ꯗꯒꯤ ꯇꯥꯃꯤꯟꯅꯁꯤ. ꯃꯗꯨꯗ ꯄ꯭ꯔꯚꯨꯅ ꯍꯥꯏ, ꯅꯈꯣꯏꯗ ꯍꯪꯒꯥꯝ ꯃꯔꯨ ꯑꯃꯃꯨꯛ ꯊꯥꯖꯕ ꯂꯩꯔꯕꯗꯤ ꯅꯈꯣꯏꯅ ꯃꯅꯥ ꯅꯧ ꯃꯄꯥꯜ ꯑꯁꯤꯗ ꯃꯔꯥ ꯐꯨꯛꯇꯨꯅ ꯁꯃꯨꯗ꯭ꯔꯗ ꯍꯧꯔꯨ ꯍꯥꯏꯔꯕꯗ ꯃꯗꯨꯅ ꯅꯈꯣꯏꯒꯤ ꯖꯥꯊꯪ ꯏꯜꯂꯝꯒꯗꯕꯅꯤ. ꯄꯥꯊꯣꯛꯇꯨꯅ ꯇꯥꯃꯤꯟꯅꯈ꯭ꯔꯕ ꯋꯥꯍꯩ ꯇꯥꯖꯈ꯭ꯔꯕ ꯑꯩꯈꯣꯏ ꯄꯨꯝꯅꯃꯛꯀꯤꯗꯃꯛꯇ ꯏꯁꯣꯔꯅ ꯅꯧꯍꯧꯅꯅ ꯕꯣꯔ ꯄꯤꯅꯕꯤꯕ ꯑꯣꯏꯁꯅꯨ. ꯑꯥꯃꯦꯟ. ꯏꯁꯣꯔꯗ ꯍꯥꯏꯖꯁꯤ. ꯊꯧꯖꯥꯜ ꯍꯩꯔꯕ ꯏꯄꯥ ꯏꯁꯣꯔ, ꯅꯍꯥꯛꯀꯤ ꯋꯥꯍꯩꯗꯒꯤ ꯅꯩꯅꯃꯤꯟꯅꯕꯒꯤ ꯑꯆꯥ ꯃꯇꯝ ꯑꯃꯨꯛ ꯄꯤꯅꯕꯤꯕꯁꯤꯗ ꯏꯄꯥ ꯑꯩꯈꯣꯏ ꯌꯥꯝꯅ ꯍꯔꯥꯎꯖꯩ. ꯏꯄꯥ ꯏꯁꯣꯔ, ꯅꯍꯥꯛꯄꯨ ꯊꯥꯒꯠꯆꯕꯅꯤ. ꯊꯥꯖꯕꯒꯤ ꯃꯄꯥꯟꯅ ꯑꯩꯈꯣꯏꯅ ꯉꯁꯤ ꯈ꯭ꯔꯤꯁꯇꯥꯟ ꯑꯣꯏꯗꯨꯅ ꯖꯤꯁꯨ ꯈ꯭ꯔꯤꯁꯇꯒꯤ ꯇꯨꯡ ꯏꯟꯗꯨꯅ ꯃꯥꯒꯤ ꯊꯧꯒꯜ ꯇꯧꯖꯕ ꯐꯪꯖꯔꯤꯕꯅꯤ. ꯏꯄꯥ ꯏꯁꯣꯔ, ꯍꯥꯏꯔꯤꯕ ꯑꯩꯈꯣꯏꯒꯤ ꯊꯥꯖꯕ ꯑꯁꯤ ꯑꯩꯈꯣꯏꯅ ꯍꯟꯊꯅ ꯌꯦꯡꯕ ꯃꯊꯧ ꯇꯥꯕ ꯃꯇꯝ ꯂꯥꯛꯏ. ꯉꯁꯤꯒꯤ ꯅꯨꯃꯤꯠ ꯑꯁꯤꯗ ꯏꯄꯥ ꯏꯁꯣꯔ, ꯊꯥꯖꯕꯒ ꯃꯔꯤ ꯂꯩꯅꯕ ꯌꯥꯝꯅ ꯃꯔꯨ ꯑꯣꯏꯔꯕ ꯋꯥꯐꯝ ꯑꯩꯈꯣꯏꯅ ꯅꯩꯅꯃꯤꯟꯅꯒꯗꯧꯕꯁꯤꯗ ꯅꯍꯥꯛꯀꯤ ꯊꯋꯥꯏꯅ ꯑꯩꯈꯣꯏ ꯃꯤ ꯄꯨꯝꯅꯃꯛꯄꯨ ꯂꯣꯏꯅꯕꯤꯌꯨ. ꯋꯥꯄꯥꯎ ꯑꯁꯤ ꯇꯥꯒꯗꯕ ꯃꯤ ꯈꯨꯗꯤꯡꯕꯨꯁꯨ ꯅꯍꯥꯛꯀꯤ ꯊꯋꯥꯏ ꯑꯁꯦꯡꯕꯅ ꯂꯣꯏꯅꯕꯤꯗꯨꯅ ꯕꯣꯔ ꯄꯤꯅꯕꯤꯌꯨ ꯍꯥꯏꯗꯨꯅ ꯅꯪꯒꯤ ꯑꯃꯠꯇ ꯉꯥꯏꯔꯕ ꯅꯆꯥ ꯏꯕꯨꯡꯉꯣ ꯑꯩꯈꯣꯏ ꯀꯟꯕꯤ ꯑꯃꯄꯨ ꯄ꯭ꯔꯚꯨ ꯖꯤꯁꯨꯒꯤ ꯃꯤꯡꯗ ꯅꯤꯖꯕꯅꯤ. ꯑꯥꯃꯦꯟ. ꯑꯩꯈꯣꯏꯅ ꯇꯥꯈ꯭ꯔꯕꯒꯨꯝꯅ ꯉꯁꯤꯒꯤ ꯑꯩꯈꯣꯏꯒꯤ ꯍꯤꯔꯝꯗꯤ ꯍꯪꯒꯥꯝ ꯃꯔꯨ ꯑꯃꯃꯨꯛ ꯊꯥꯖꯕ ꯍꯥꯏꯕꯁꯤꯅꯤ. ꯑꯩꯈꯣꯏꯅ ꯄ꯭ꯔꯚꯨ ꯖꯤꯁꯨꯕꯨ ꯊꯥꯖꯕꯒꯤ ꯃꯄꯥꯟꯅ ꯉꯁꯤ ꯈ꯭ꯔꯤꯁꯇꯥꯟ ꯑꯣꯏꯗꯨꯅ ꯂꯩꯔꯤꯕꯅꯤ. ꯊꯥꯖꯕꯒꯤ ꯃꯄꯥꯟꯅ ꯑꯩꯈꯣꯏꯅ ꯖꯤꯁꯨꯒꯤ ꯇꯨꯡ ꯏꯟꯕ ꯃꯤ ꯑꯣꯏꯖꯔꯤꯕꯅꯤ. ꯊꯥꯖꯕꯒꯤ ꯃꯄꯥꯟꯅ ꯃꯥꯒꯤ ꯊꯧꯒꯜꯁꯨ ꯑꯩꯈꯣꯏꯅ ꯇꯧꯖꯔꯤꯕꯅꯤ. ꯖꯤꯁꯨ ꯈ꯭ꯔꯤꯁꯇꯕꯨ ꯊꯥꯖꯗꯕ ꯀꯅꯥꯁꯨ ꯈ꯭ꯔꯤꯁꯇꯥꯟ ꯑꯣꯏꯕ ꯌꯥꯗꯦ. ꯃꯥꯕꯨ ꯊꯥꯖꯗꯕ ꯀꯅꯥꯅꯁꯨ ꯃꯥꯒꯤ ꯇꯨꯡ ꯏꯟꯕ ꯌꯥꯗꯦ, ꯃꯥꯒꯤ ꯊꯧꯒꯜ ꯇꯧꯕꯁꯨ ꯌꯥꯗꯦ. ꯑꯩꯈꯣꯏꯒꯤ ꯅꯣꯡꯃ ꯅꯣꯡꯃꯒꯤ ꯄꯨꯟꯁꯤ ꯑꯁꯤꯗꯁꯨ ꯊꯥꯖꯕ ꯍꯥꯏꯕꯁꯤ ꯌꯥꯝꯅ ꯃꯔꯨ ꯑꯣꯏꯔꯤ. ꯊꯥꯖꯕꯒꯤ ꯃꯄꯥꯟꯅ ꯑꯩꯈꯣꯏꯅ ꯄꯨꯟꯁꯤꯗ ꯊꯦꯡꯅꯔꯤꯕ ꯑꯋꯥ ꯑꯅꯪ, ꯊꯧꯗꯣꯛ ꯋꯥꯊꯣꯛ ꯄꯨꯝꯕ ꯃꯥꯌꯣꯛꯅꯕ ꯉꯝꯂꯤꯕꯅꯤ. ꯉꯁꯤꯒꯤ ꯑꯩꯈꯣꯏꯒꯤ ꯍꯤꯔꯝꯁꯤ ꯑꯅꯤ ꯊꯣꯛꯅ ꯑꯩꯈꯣꯏꯅ ꯌꯦꯡꯃꯤꯟꯅꯒꯅꯤ. ꯑꯍꯥꯟꯕꯗꯗꯤ ꯁꯦꯕꯣꯛꯁꯤꯡꯅ ꯁꯥꯔꯩ ꯍꯧꯕ ꯅꯨꯄꯥꯗꯨꯕꯨ ꯐꯍꯟꯕꯤꯕ ꯉꯝꯗ꯭ꯔꯦ ꯍꯥꯏꯕꯁꯤ ꯌꯦꯡꯃꯤꯟꯅꯁꯤ. ꯄ꯭ꯔꯚꯨ ꯖꯤꯁꯨꯅ ꯃꯥꯒꯤ ꯁꯦꯕꯣꯛ 3 ꯄꯤꯇꯔ, ꯖꯥꯀꯣꯕ ꯑꯃꯁꯨꯡ ꯖꯣꯍꯥꯟꯕꯨ ꯄꯨꯗꯨꯅ ꯑꯋꯥꯡꯕ ꯆꯤꯡ ꯑꯃꯗ ꯀꯥꯈꯠꯂꯦ. ꯆꯤꯡ ꯑꯗꯨꯗ ꯀꯥꯈꯠꯂꯒ ꯃꯥꯒꯤ ꯁꯦꯕꯣꯛ 3ꯗꯨ ꯊꯔꯝꯂꯒ ꯃꯥꯅ ꯈꯔ ꯆꯪꯁꯜꯂꯒ ꯄ꯭ꯔꯥꯊꯅꯥ ꯇꯧꯕ ꯃꯇꯝ ꯑꯁꯤꯗ ꯃꯥꯒꯤ ꯁꯛꯂꯣꯟ ꯍꯣꯡꯂꯛꯈꯤꯕꯅꯤ. ꯃꯥꯒꯤ ꯐꯤꯔꯣꯜ ꯑꯗꯨ ꯏꯂꯪ ꯂꯪꯂꯛꯂꯦ. ꯏꯂꯪ ꯂꯪꯕ ꯃꯉꯥꯜ ꯑꯃꯅ ꯉꯥꯟꯊꯣꯔꯛꯂꯦ. ꯑꯗꯩ ꯃꯥꯒꯤ ꯃꯥꯏꯊꯣꯡꯁꯤ ꯄꯨꯡꯂꯪ ꯂꯪꯈ꯭ꯔꯦ. ꯑꯗꯨꯒ ꯈꯪꯍꯧꯗꯅ ꯁꯔꯒꯗꯒꯤ ꯃꯣꯁꯤ ꯑꯃꯁꯨꯡ ꯑꯦꯂꯥꯏꯖꯥꯁꯨ ꯀꯨꯝꯊꯔꯛꯇꯨꯅ ꯖꯤꯁꯨꯒ ꯋꯥꯔꯤ ꯁꯥꯟꯅꯕ, ꯋꯥ ꯉꯥꯡꯅꯕꯁꯤ ꯁꯦꯕꯣꯛ 3ꯗꯨꯅ ꯎꯕꯅꯤ. ꯑꯗꯨꯗꯒꯤ ꯈꯣꯟꯖꯦꯜ ꯑꯃꯅ ꯑꯁꯨꯝꯅ ꯂꯥꯎꯔꯛꯑꯦ, ꯃꯁꯤ ꯑꯩꯒꯤ ꯅꯨꯡꯁꯤꯔꯕ ꯏꯆꯥꯅꯤꯄꯥꯅꯤ, ꯃꯉꯣꯟꯗ ꯑꯩꯅ ꯌꯥꯝꯅ ꯄꯦꯜꯂꯦ. ꯅꯈꯣꯏ ꯃꯍꯥꯛꯅ ꯍꯥꯏꯕ ꯇꯥꯎ ꯍꯥꯏꯅ ꯑꯇꯤꯌꯥꯗꯒꯤ
ꯁꯔꯒꯗꯒꯤ ꯂꯥꯎꯔꯛꯄꯁꯤ ꯁꯦꯕꯣꯛ ꯑꯍꯨꯝꯁꯤꯅ ꯇꯥꯈꯤꯕꯅꯤ꯫ ꯍꯥꯏꯔꯤꯕ ꯈꯣꯟꯖꯦꯜꯁꯤ ꯇꯥꯕꯗ ꯃꯈꯣꯏ ꯀꯤꯃꯟꯕꯗꯒꯤ ꯎꯄ꯭ꯔꯥꯡꯗ ꯎꯞꯊꯔꯦ ꯍꯥꯏꯅ ꯕꯥꯏꯕꯜꯗ ꯑꯩꯈꯣꯏꯅ ꯎꯕ ꯐꯪꯏ꯫ 이khꯪ ꯈꯪꯍꯧꯗꯅ ꯄ꯭ꯔꯚꯨ ꯖꯤꯁꯨ ꯂꯥꯛꯑꯦ, ꯃꯇꯣꯝꯇ ꯉꯥꯏꯔꯝꯃꯦ, ꯃꯧꯁꯤꯒ ꯑꯦꯂꯥꯏꯖꯥꯒꯗꯤ ꯂꯩꯔꯝꯗ꯭ꯔꯦ꯫ ꯑꯗꯨꯗ ꯁꯦꯕꯣꯛ ꯑꯍꯨꯝꯗꯨꯕꯨ ꯃꯍꯥꯛꯅ ꯁꯣꯛꯄꯤꯔꯒ ꯍꯧꯒꯠꯂꯣ ꯀꯤꯒꯅꯨ ꯍꯥꯏꯅ ꯃꯈꯣꯏꯕꯨ ꯆꯤꯡꯈꯠꯄꯤꯔꯦ꯫ ꯑꯁꯨꯝꯅ ꯄ꯭ꯔꯚꯨ ꯖꯤꯁꯨꯅ ꯆꯤꯡꯊꯛꯇ ꯁꯛꯂꯣꯟ ꯍꯣꯡꯂꯤꯉꯩ ꯃꯇꯝ ꯑꯁꯤꯗ ꯆꯤꯡꯈꯥꯗ ꯃꯥꯒꯤ ꯁꯦꯕꯣꯛ ꯑꯇꯩ ꯁꯦꯕꯣꯛ 12 ꯑꯃꯗꯨ ꯂꯩꯍꯧꯕꯅꯤ꯫ ꯃꯗꯨꯗ ꯅꯤꯄꯥ ꯑꯃꯅ ꯃꯥꯒꯤ ꯃꯆꯥꯅꯤꯄꯥ ꯁꯥꯔꯩ ꯍꯧꯗꯨꯅ ꯅꯥꯕ, ꯕꯥꯏꯕꯜꯅꯗꯤ ꯚꯨꯠ ꯆꯪꯗꯨꯅ ꯅꯥꯕꯅꯤ ꯍꯥꯏ꯫ ꯚꯨꯠ ꯆꯪꯕꯒ ꯁꯥꯔꯩ ꯍꯧꯕꯒ ꯑꯃꯠꯇ ꯑꯣꯏꯅ ꯃꯇꯝꯗꯨꯗ ꯈꯜꯂꯝꯃꯤ꯫ ꯐꯍꯟꯕꯤꯅꯅꯕ ꯖꯤꯁꯨꯒꯤ ꯅꯥꯛꯇ ꯄꯨꯔꯛꯄꯅꯤ꯫ ꯖꯤꯁꯨꯗꯤ ꯂꯩꯔꯝꯗ꯭ꯔꯦ, ꯆꯤꯡꯊꯛꯇ ꯀꯥꯈ꯭ꯔꯦ꯫ ꯃꯥꯒꯤ ꯁꯦꯕꯣꯛꯁꯤꯡ ꯑꯗꯨꯗ ꯃꯆꯥꯅꯤꯄꯥꯁꯤ ꯐꯍꯟꯕꯤꯌꯨ ꯍꯥꯏꯕ ꯃꯇꯝꯗ ꯃꯈꯣꯏꯅ ꯐꯍꯟꯕꯤꯕ ꯉꯝꯈꯤꯗꯦ꯫ ꯖꯤꯁꯨꯅ ꯀꯨꯝꯊꯔꯛꯑꯒ ꯎꯔꯦ, ꯈꯪꯉꯦ, ꯃꯥꯒꯤ ꯁꯦꯕꯣꯛꯁꯤꯡꯅ ꯁꯥꯔꯩ ꯍꯧꯕ ꯅꯤꯄꯥ ꯑꯁꯤ ꯐꯍꯟꯕꯤꯕ ꯉꯝꯗ꯭ꯔꯦ ꯍꯥꯏꯕꯁꯤꯗ ꯃꯍꯥꯛ ꯌꯥꯝ ꯄꯦꯟꯈꯤꯗꯕꯅꯤ, ꯃꯍꯥꯛ ꯌꯥꯝ ꯅꯨꯡꯉꯥꯏꯈꯤꯗꯕꯅꯤ꯫ ꯃꯔꯝꯗꯤ ꯄ꯭ꯔꯚꯨ ꯖꯤꯁꯨꯅ ꯃꯈꯣꯏꯗ ꯑꯅꯥꯕꯁꯤꯡ ꯐꯍꯟꯕꯤꯕ ꯉꯝꯕꯒꯤ ꯃꯇꯤꯛ, ꯁꯦꯡꯗꯕ ꯊꯋꯥꯏꯁꯤꯡꯕꯨ ꯇꯥꯟꯊꯣꯛꯄ ꯉꯝꯕꯒꯤ ꯃꯇꯤꯛ ꯑꯁꯤ ꯄꯤꯅꯕꯤꯈ꯭ꯔꯕꯅꯤ꯫ ꯑꯗꯨꯃꯛꯇꯗ ꯃꯈꯣꯏꯅ ꯚꯨꯠ ꯇꯥꯟꯊꯣꯛꯄ ꯉꯝꯗ꯭ꯔꯦ, ꯑꯅꯥꯕ ꯐꯍꯟꯕꯤꯕ ꯉꯝꯗ꯭ꯔꯦ꯫ ꯄ꯭ꯔꯚꯨ ꯖꯤꯁꯨꯅ ꯅꯤꯄꯥ ꯃꯆꯥ ꯑꯗꯨꯕꯨ ꯐꯍꯟꯕꯤꯔꯦ, ꯈꯨꯗꯛꯇ ꯃꯥ ꯐꯗꯨꯅ ꯆꯠꯈ꯭ꯔꯦ꯫ ꯑꯗꯒꯤ ꯁꯦꯕꯣꯛꯁꯤꯡꯅ ꯄ꯭ꯔꯚꯨ ꯖꯤꯁꯨꯗ ꯃꯈꯣꯏꯅ ꯑꯅꯥꯕꯗꯨ ꯐꯍꯟꯕꯤꯕ ꯉꯝꯗꯕꯒꯤ ꯃꯔꯝ ꯀꯔꯤꯅꯣ ꯍꯥꯏꯅ ꯍꯪꯕ ꯃꯇꯝ ꯑꯁꯤꯗ ꯄ꯭ꯔꯚꯨ ꯖꯤꯁꯨꯅ ꯈꯨꯝꯂꯛꯄꯅꯤ, ꯉꯁꯥꯏ ꯑꯩꯈꯣꯏꯅ ꯄꯥꯊꯣꯛꯈꯤꯕꯗꯣ꯫ ꯄ꯭ꯔꯚꯨ ꯖꯤꯁꯨꯅ ꯀꯔꯝ ꯍꯥꯏꯅ ꯈꯨꯝꯂꯛꯏ? ꯑꯩꯅ ꯅꯈꯣꯏꯗ ꯊꯥꯡꯒꯩ ꯁꯦꯡꯅ ꯍꯥꯏꯔꯤꯕꯅꯤ, ꯅꯈꯣꯏꯅ ꯍꯪꯒꯥꯝ ꯃꯔꯨ ꯑꯃꯃꯨꯛ ꯊꯥꯖꯕ ꯂꯩꯔꯕꯗꯤ ꯅꯈꯣꯏꯅ ꯆꯤꯡꯖꯥꯎ ꯑꯁꯤꯗ ꯍꯥꯏꯒꯅꯤ, ꯑꯁꯤꯗꯒꯤ ꯑꯥꯗ ꯍꯣꯡꯗꯣꯛꯎ, ꯑꯃꯁꯨꯡ ꯃꯗꯨꯅ ꯍꯣꯡꯗꯣꯛꯀꯅꯤ꯫ ꯑꯗꯨꯒ ꯅꯈꯣꯏꯗ ꯑꯣꯏꯊꯣꯛꯇꯕ ꯀꯔꯤꯁꯨ ꯂꯩꯔꯣꯏ꯫ ꯍꯪꯒꯥꯝ ꯃꯔꯨ ꯑꯃꯃꯨꯛ ꯊꯥꯖꯕ ꯃꯈꯣꯏꯗ ꯂꯩꯔꯝꯕ ꯇꯥꯔꯒꯗꯤ ꯃꯈꯣꯏꯅ ꯇꯧꯕ ꯉꯝꯗꯕ ꯑꯃꯠꯇ ꯂꯩꯔꯣꯏ ꯍꯥꯏꯅ ꯄ꯭ꯔꯚꯨ ꯖꯤꯁꯨꯅ ꯍꯥꯏꯕꯤꯕꯅꯤ꯫ ꯁꯥꯔꯩ ꯍꯧꯕ ꯅꯤꯄꯥ ꯑꯗꯨꯁꯨ ꯃꯈꯣꯏꯅ ꯐꯍꯟꯕꯤꯕ ꯉꯝꯒꯗꯧꯕꯅꯤ꯫ ꯃꯈꯣꯏꯗ ꯍꯪꯒꯥꯝ ꯃꯔꯨ ꯑꯃꯃꯨꯛ ꯊꯥꯖꯕ ꯂꯩꯇꯕꯒꯤ ꯃꯔꯝꯅ ꯃꯈꯣꯏꯅ ꯁꯥꯔꯩ ꯍꯧꯕ ꯅꯤꯄꯥ ꯑꯗꯨꯕꯨ ꯐꯍꯟꯕ ꯉꯝꯈꯤꯗꯕꯅꯤ꯫ ꯑꯗꯨꯒ ꯄ꯭ꯔꯚꯨ ꯖꯤꯁꯨꯅ ꯍꯥꯏꯕꯁꯤ ꯌꯥꯝ ꯉꯛꯏ, ꯑꯩꯈꯣꯏꯅ ꯇꯥꯔꯒ ꯉꯛꯇꯕ ꯉꯝꯗꯦ꯫ ꯆꯤꯡꯖꯥꯎꯃꯨꯛ ꯊꯥꯖꯕ ꯂꯩꯔꯝꯕ ꯇꯥꯔꯗꯤ ꯍꯪꯒꯥꯝ ꯃꯔꯨ ꯃꯐꯝ ꯍꯣꯡꯍꯟꯕ ꯉꯝꯒꯅꯤ ꯍꯥꯏꯅ ꯃꯥꯅ ꯍꯥꯏꯔꯝꯕ ꯇꯥꯔꯒꯗꯤ ꯏꯂꯥꯏ ꯂꯥꯏꯕꯅꯤ, ꯃꯤ ꯄꯨꯝꯅꯃꯛꯅ ꯊꯥꯖꯒꯅꯤ꯫ ꯑꯗꯨ ꯄ꯭ꯔꯚꯨ ꯖꯤꯁꯨꯅ ꯍꯥꯏꯔꯝꯕꯁꯤꯗꯤ ꯄꯨꯡꯑꯣꯟ ꯑꯣꯟꯅꯕꯅꯤ꯫ ꯅꯈꯣꯏꯗ ꯍꯪꯒꯥꯝ ꯃꯔꯨ ꯑꯃꯃꯨꯛ ꯊꯥꯖꯕ ꯂꯩꯔꯕꯗꯤ ꯅꯈꯣꯏꯅ ꯆꯤꯡꯖꯥꯎ ꯃꯐꯝ ꯍꯣꯡꯍꯟꯕ ꯉꯝꯒꯅꯤ ꯍꯥꯏꯕꯅꯤ꯫ ꯃꯤꯑꯣꯏꯕꯒꯤ ꯋꯥꯈꯜꯗꯒꯤꯗꯤ ꯑꯣꯏꯊꯣꯛꯇꯕꯅꯤ꯫ ꯑꯗꯨꯕꯨ ꯄ꯭ꯔꯚꯨ ꯖꯤꯁꯨꯅ ꯍꯥꯏꯔꯝꯕꯁꯤꯡ ꯑꯁꯤ ꯑꯣꯏꯊꯣꯛꯇꯕ ꯑꯃꯠꯇ ꯂꯩꯇꯦ꯫ ꯉꯁꯤꯒꯤ ꯅꯨꯃꯤꯠ ꯑꯁꯤꯗ ꯑꯁꯨꯛ ꯌꯥꯝ ꯃꯔꯨ ꯑꯣꯏꯔꯤꯕ, ꯆꯤꯡꯖꯥꯎ ꯐꯥꯎꯕ ꯃꯐꯝ ꯍꯣꯡꯍꯟꯕ ꯉꯝꯕ ꯍꯪꯒꯥꯝ ꯃꯔꯨ ꯑꯃꯃꯨꯛ ꯊꯥꯖꯕ ꯍꯥꯏꯕꯁꯤ ꯀꯔꯤꯅꯣ ꯍꯥꯏꯕꯁꯤ ꯑꯩꯈꯣꯏꯅ ꯌꯦꯡꯃꯤꯟꯅꯁꯤ꯫ ꯏꯍꯥꯟ ꯍꯥꯟꯕꯗꯗꯤ ꯍꯪꯒꯥꯝ ꯃꯔꯨꯗꯤ ꯌꯥꯝ ꯄꯤꯛꯏ꯫ ꯇꯥꯏꯕꯪꯄꯥꯟꯁꯤꯗ ꯃꯔꯨ ꯃꯌꯥꯝ ꯑꯃ ꯂꯩ꯫ ꯃꯔꯨꯁꯤꯡꯁꯤꯒꯤ ꯃꯅꯨꯡꯗ ꯈ꯭ꯋꯥꯏꯗꯒꯤ ꯍꯦꯟꯅ ꯄꯤꯛꯄꯁꯤꯡꯒꯤ ꯃꯔꯛꯇ ꯍꯪꯒꯥꯝ ꯃꯔꯨꯁꯦ ꯑꯃꯅꯤ꯫ ꯑꯗꯨꯕꯨ ꯍꯪꯒꯥꯝ ꯃꯔꯨꯁꯦ ꯑꯩꯈꯣꯏꯅ ꯃꯨꯟꯅ ꯌꯦꯡꯉꯗꯤ ꯌꯥꯝ ꯆꯦꯛꯁꯤꯜꯂꯤ, ꯌꯥꯝꯅ ꯆꯦꯠꯂꯤ꯫ ꯃꯔꯨꯁꯤꯡꯁꯦ ꯑꯃꯒ ꯑꯃꯒ ꯃꯥꯟꯅꯗꯦ꯫ ꯊꯦꯡꯕꯗ ꯍꯦꯛꯇ ꯀꯥꯏꯈꯤꯕ ꯌꯥꯕ, ꯐꯣꯔ ꯐꯣꯔ ꯂꯥꯎꯕ ꯃꯔꯨ, ꯌꯦꯡꯕꯗꯁꯨ ꯁꯤꯠ ꯁꯤꯠ ꯅꯥꯟꯗꯕ, ꯑꯗꯨꯒꯨꯝꯕ ꯃꯔꯨ ꯌꯥꯝ ꯂꯩ꯫ ꯑꯗꯨꯕꯨ ꯍꯪꯒꯥꯝ ꯃꯔꯨꯁꯤꯗꯤ ꯁꯤꯠ ꯅꯥꯟꯅ ꯌꯥꯝ ꯐꯖꯕ, ꯌꯥꯝ ꯆꯦꯛꯁꯤꯟꯕ, ꯌꯥꯝꯅ ꯆꯦꯠꯄ ꯃꯔꯨ ꯑꯃꯅꯤ꯫ ꯑꯗꯨꯕꯨ ꯃꯥꯁꯤ ꯌꯥꯝ ꯄꯤꯛꯏ꯫ ꯄ꯭ꯔꯚꯨ ꯖꯤꯁꯨꯅ ꯍꯥꯏꯔꯤꯕꯁꯤ ꯅꯈꯣꯏꯗ ꯑꯆꯦꯠꯄ ꯊꯥꯖꯕ ꯂꯩꯔꯕꯗꯤ, ꯌꯥꯝꯅ ꯆꯦꯛꯁꯤꯟꯕ ꯊꯥꯖꯕ ꯂꯩꯔꯕꯗꯤ ꯅꯈꯣꯏꯅ ꯇꯧꯕ ꯉꯝꯗꯕ ꯑꯃꯠꯇ ꯂꯩꯔꯣꯏ ꯍꯥꯏꯔꯤꯕꯅꯤ꯫ ꯆꯤꯡꯖꯥꯎ ꯍꯥꯏꯕꯁꯤ ꯀꯔꯤꯅꯣ ꯏꯆꯤꯟ ꯏꯅꯥꯎꯁꯥ? ꯄ꯭ꯔꯚꯨ ꯖꯤꯁꯨꯅ ꯅꯈꯣꯏꯗ ꯍꯪꯒꯥꯝ ꯃꯔꯨ ꯑꯃꯃꯨꯛ ꯊꯥꯖꯕ ꯂꯩꯔꯕꯗꯤ ꯆꯤꯡꯖꯥꯎ ꯐꯥꯎꯕ ꯃꯐꯝ ꯍꯣꯡꯍꯟꯕ ꯉꯝꯒꯅꯤ ꯍꯥꯏꯔꯤꯕ ꯆꯤꯡꯖꯥꯎ ꯑꯁꯤ ꯀꯔꯤꯅꯣ? ꯑꯩꯈꯣꯏꯒꯤ ꯅꯣꯡꯃ ꯅꯣꯡꯃꯒꯤ ꯄꯨꯟꯁꯤ ꯑꯁꯤꯗ ꯑꯩꯈꯣꯏꯅ ꯆꯤꯡꯖꯥꯎ ꯃꯌꯥꯝ ꯑꯃ ꯊꯦꯡꯅꯔꯤ꯫ ꯑꯩꯈꯣꯏꯒꯤ ꯊꯥꯖꯕꯒꯤ ꯄꯨꯟꯁꯤꯗ ꯆꯤꯡꯖꯥꯎ ꯊꯦꯡꯅꯔꯤ꯫ ꯊꯧꯒꯜꯒꯤ ꯄꯨꯟꯁꯤꯗ ꯑꯩꯈꯣꯏꯅ ꯆꯤꯡꯖꯥꯎ ꯊꯦꯡꯅꯔꯤ꯫ ꯍꯥꯏꯔꯤꯕ ꯆꯤꯡꯖꯥꯎ ꯃꯌꯥꯝ ꯑꯁꯤ ꯃꯤꯑꯣꯏꯕꯒꯤ ꯋꯥꯈꯜꯗꯒꯤ ꯈꯜꯂꯨꯔꯕꯗꯤ
ꯀꯩꯗꯧꯅꯨꯡꯗꯁꯨ ꯂꯦꯡꯍꯟꯕ ꯉꯝꯂꯔꯣꯏꯗꯧꯕ, ꯃꯐꯝ ꯍꯣꯡꯍꯟꯕ ꯉꯝꯂꯔꯣꯏꯗꯧꯕ ꯆꯤꯡꯖꯥꯎ ꯉꯥꯛꯇꯅꯤ. ꯂꯥꯏꯔ ꯅꯪꯒꯤ ꯆꯤꯡꯖꯥꯎ, ꯑꯅꯥ ꯑꯌꯦꯛꯀꯤ ꯆꯤꯡꯖꯥꯎ, ꯃꯤꯅ ꯎꯁꯤꯠꯄꯤꯗꯕꯒꯤ ꯆꯤꯡꯖꯥꯎ, ꯃꯤꯅ ꯀꯔꯦꯝꯅꯕꯤꯕꯒꯤ ꯆꯤꯡꯖꯥꯎ, ꯆꯤꯡꯖꯥꯎ ꯉꯥꯛꯇꯅꯤ ꯑꯩꯈꯣꯏꯅ ꯊꯦꯡꯅꯔꯤꯕꯁꯤ. ꯃꯆꯤꯟ ꯃꯅꯥꯎ ꯅꯨꯡꯁꯤꯅꯗꯕꯒꯤ ꯆꯤꯡꯖꯥꯎ, ꯃꯆꯥ ꯅꯤꯄꯥ ꯐꯠꯇꯕꯒꯤ ꯆꯤꯡꯖꯥꯎ, ꯑꯁꯨꯝ ꯍꯥꯏꯅ ꯃꯇꯩ ꯃꯅꯥꯎꯒꯤ ꯃꯔꯛꯇ ꯂꯩꯔꯤꯕ ꯆꯤꯡꯖꯥꯎ ꯃꯌꯥꯝ ꯑꯃ ꯑꯩꯈꯣꯏꯅ ꯊꯦꯡꯅꯔꯤ. ꯊꯧꯒꯜꯒꯤ ꯄꯨꯟꯁꯤꯗꯁꯨ ꯑꯗꯨ ꯃꯉꯥꯏ. ꯑꯩꯈꯣꯏꯅ ꯊꯧꯒꯜ ꯇꯧꯕ ꯃꯇꯝ ꯑꯁꯤꯗ ꯑꯁꯤꯒꯨꯝꯕ ꯆꯤꯡꯖꯥꯎ, ꯑꯄꯟꯕ, ꯑꯌꯦꯠꯄ, ꯑꯊꯤꯡꯕ, ꯃꯤꯑꯣꯏꯕꯒꯤ ꯋꯥꯈꯜꯗꯒꯤꯗꯤ ꯃꯁꯤ ꯀꯩꯗꯧꯅꯨꯡꯗꯁꯨ ꯃꯐꯝ ꯍꯣꯡꯍꯟꯕ ꯉꯝꯂꯔꯣꯏ, ꯃꯁꯤ ꯑꯣꯏꯊꯣꯛꯂꯔꯣꯏ ꯍꯥꯏꯅ ꯈꯟꯕ ꯃꯌꯥꯝ ꯑꯃ ꯂꯩ. ꯑꯗꯨꯕꯨ ꯄ꯭ꯔꯚꯨ ꯖꯤꯁꯨꯅ ꯉꯁꯤ ꯑꯩꯈꯣꯏꯗ ꯍꯥꯏꯕꯤꯔꯤꯕꯁꯤꯗꯤ ꯅꯈꯣꯏꯗ ꯍꯪꯒꯥꯝ ꯃꯔꯨ ꯑꯃꯃꯨꯛ ꯊꯥꯖꯕ ꯂꯩꯔꯒꯗꯤ ꯅꯈꯣꯏꯅ ꯍꯥꯏꯔꯤꯕ ꯆꯤꯡꯖꯥꯎ ꯑꯁꯤ, ꯍꯥꯏꯔꯤꯕ ꯆꯤꯡꯖꯥꯎꯁꯤꯡ ꯑꯁꯤ ꯃꯐꯝ ꯍꯣꯡꯍꯟꯕ ꯉꯝꯒꯅꯤ ꯍꯥꯏꯕꯅꯤ. ꯏꯆꯤꯟ ꯏꯅꯥꯎꯁꯥ, ꯑꯩꯈꯣꯏꯗ ꯍꯪꯒꯥꯝ ꯃꯔꯨ ꯑꯃꯃꯨꯛ ꯊꯥꯖꯕ ꯂꯩꯔꯕꯗꯤ, ꯑꯩꯈꯣꯏꯗ ꯑꯆꯦꯠꯄ ꯊꯥꯖꯕ ꯂꯩꯔꯕꯗꯤ ꯑꯩꯈꯣꯏꯅ ꯆꯤꯡꯖꯥꯎ ꯃꯐꯝ ꯍꯣꯡꯍꯟꯕ ꯉꯝꯒꯗꯧꯔꯤ. ꯕꯥꯏꯕꯜꯗꯒꯤ ꯑꯩꯈꯣꯏꯅ ꯈꯨꯗꯝ ꯑꯃ ꯌꯦꯡꯃꯤꯟꯅꯁꯤ. ꯃꯌꯥꯝ ꯄꯨꯝꯅꯃꯛꯁꯨ ꯗꯦꯕꯤꯠꯀ ꯒꯣꯂꯤꯌꯥꯠꯀ ꯂꯥꯟꯊꯦꯡꯅꯕꯒꯤ ꯃꯇꯥꯡꯁꯤ ꯇꯥꯔꯝꯂꯒꯅꯤ, ꯕꯥꯏꯕꯜꯗꯒꯤꯁꯨ ꯄꯥꯔꯝꯒꯅꯤ. ꯑꯍꯥꯟꯕ ꯁꯃꯨꯑꯦꯜ ꯄꯟꯗꯨꯞ 13ꯇ ꯃꯁꯤ ꯑꯩꯈꯣꯏꯅ ꯎꯕ ꯐꯪꯉꯤ. ꯃꯇꯝꯗꯨꯗꯗꯤ ꯏꯁ꯭ꯔꯥꯌꯦꯜ ꯃꯆꯥꯁꯤꯡ ꯑꯁꯤ ꯃꯈꯣꯏꯒꯤ ꯑꯀꯣꯏꯕꯗ ꯂꯩꯔꯤꯕ ꯖꯥꯠ ꯃꯌꯥꯝꯗꯨꯒ ꯂꯥꯟ ꯇꯣꯏꯅ ꯁꯣꯛꯅꯕꯅꯤ. ꯃꯈꯣꯏꯅ ꯌꯥꯝꯅ ꯇꯣꯏꯅ ꯂꯥꯟ ꯁꯣꯛꯅꯈꯤꯕ ꯖꯥꯇꯤ ꯑꯃꯗꯤ ꯐꯤꯂꯤꯁꯇꯤꯁꯤꯡꯁꯤꯅꯤ. ꯑꯍꯥꯟꯕ ꯁꯃꯨꯑꯦꯜ ꯄꯟꯗꯨꯞ 13ꯇꯁꯨ ꯑꯩꯈꯣꯏꯅ ꯄꯥꯔꯕꯗꯤ ꯏꯁ꯭ꯔꯥꯌꯦꯜ ꯃꯆꯥꯁꯤꯡ ꯑꯁꯤ ꯐꯤꯂꯤꯁꯇꯤꯁꯤꯡꯒ ꯂꯥꯟ ꯊꯦꯡꯅꯒꯗꯧꯒꯤ, ꯂꯥꯟ ꯁꯣꯛꯅꯒꯗꯧꯒꯤ ꯃꯥꯏꯒ ꯋꯥꯟꯁꯟꯅꯗꯨꯅ ꯂꯩꯔꯤꯕꯅꯤ, ꯂꯥꯟꯕꯟ ꯁꯥꯟꯅꯔꯒ. ꯏꯁ꯭ꯔꯥꯌꯦꯜꯒꯤ ꯃꯥꯏꯀꯩꯗ ꯃꯈꯣꯏꯒꯤ ꯅꯤꯡꯊꯧ ꯁꯣꯜ ꯌꯥꯎꯔꯤ. ꯍꯩꯁꯤꯡꯂꯕ, ꯂꯥꯟꯗ ꯀꯌꯥꯔꯛ ꯆꯠꯂꯨꯔꯕ, ꯑꯦꯛꯁꯄꯤꯔꯤꯌꯦꯟꯁ ꯂꯩꯔꯕ ꯂꯥꯟꯃꯤ ꯀꯌꯥ ꯑꯃꯁꯨ ꯌꯥꯎꯔꯤ. ꯑꯁꯨꯝ ꯅꯥꯀꯟꯗ ꯐꯤꯂꯤꯁꯇꯤꯁꯤꯡꯒꯤ ꯃꯥꯏꯀꯩꯗꯗꯤ ꯌꯥꯝ ꯁꯥꯊꯤꯕ, ꯌꯥꯝ ꯀꯤꯅꯤꯡꯉꯥꯏꯒꯤ ꯃꯁꯛ ꯑꯣꯏꯕ, ꯋꯥꯡ ꯆꯥꯎꯕ, ꯕꯥꯏꯕꯜꯅ ꯍꯥꯏꯕꯗ ꯐꯨꯠ 10 ꯋꯥꯡꯉꯤ, ꯃꯤꯇꯔ 3 ꯋꯥꯡꯉꯤ, ꯃꯤꯇꯔ 3 ꯋꯥꯡ. ꯒꯣꯂꯤꯌꯥꯠ ꯀꯧꯕ ꯅꯤꯄꯥ ꯑꯁꯤ ꯃꯤꯇꯔ 3 ꯋꯥꯡꯉꯤ. ꯃꯥꯅ ꯖꯣꯠꯀꯤ ꯐꯨꯔꯤꯠ ꯑꯃ ꯂꯤꯠꯂꯤ, ꯄꯤꯊ꯭ꯔꯥꯏꯒꯤ ꯈꯣꯡꯎꯞ ꯑꯃ ꯇꯣꯡꯉꯤ, ꯇꯥ ꯑꯃ ꯃꯔꯦꯡꯕꯥꯅ ꯍꯥꯏꯒꯠꯂꯒ ꯊꯣꯔꯛꯏ ꯍꯦꯛꯇ. ꯃꯃꯥꯡꯗ ꯆꯨꯡꯒꯣꯏ ꯄꯥꯏꯕ ꯅꯨꯄꯥ ꯑꯃ ꯆꯠꯂꯤ. ꯑꯗꯩ ꯃꯥꯅ ꯏꯁ꯭ꯔꯥꯌꯦꯜ ꯃꯆꯥꯁꯤꯡꯗ, ꯏꯁ꯭ꯔꯥꯌꯦꯜꯒꯤ ꯂꯥꯟꯃꯤꯁꯤꯡꯗ ꯆꯦꯂꯦꯟꯖ ꯇꯧꯔꯦ. ꯑꯩꯒ ꯂꯥꯟꯕ ꯄꯥꯟꯅꯅꯕ ꯃꯤ ꯑꯃ ꯊꯣꯔꯛꯎ. ꯀꯔꯤꯒꯨꯝꯕ ꯅꯈꯣꯏꯅ ꯉꯝꯂꯒꯗꯤ ꯑꯩꯈꯣꯏ ꯅꯈꯣꯏꯒꯤ ꯃꯈꯥ ꯄꯣꯟꯒ ꯂꯥꯟꯁꯤ ꯅꯣꯏ ꯉꯝꯖꯔꯣ. ꯑꯗꯨ ꯑꯩꯅ ꯀꯔꯤꯒꯨꯝꯕ ꯉꯝꯕ ꯇꯥꯔꯒꯗꯤ ꯏꯁ꯭ꯔꯥꯌꯦꯜꯁꯤ ꯑꯩꯈꯣꯏꯒꯤ ꯃꯈꯥ ꯄꯣꯟꯒꯗꯧꯕꯅꯤ, ꯂꯥꯟꯗ ꯑꯩꯈꯣꯏꯅ ꯉꯝꯒꯗꯧꯕꯅꯤ. ꯑꯗꯨꯃꯥꯏꯅ ꯃꯥꯅ ꯆꯦꯂꯦꯟꯖ ꯇꯧꯔꯛꯄꯁꯤ ꯅꯣꯡꯃꯇ ꯅꯠꯇꯦ ꯏꯆꯤꯟ ꯏꯅꯥꯎꯁꯥ. ꯅꯨꯃꯤꯠ 90ꯅꯤ, ꯅꯨꯃꯤꯠ ꯈꯨꯗꯤꯡꯒꯤ ꯑꯍꯤꯡ ꯅꯨꯡꯊꯤꯜ ꯊꯣꯛꯑꯒ ꯃꯥꯅ ꯆꯦꯂꯦꯟꯖ ꯇꯧꯕꯅꯤ. ꯀꯅꯥꯃꯠꯇ ꯏꯁ꯭ꯔꯥꯌꯦꯜꯁꯤꯡꯒꯤ ꯃꯥꯏꯀꯩꯗꯒꯤ ꯒꯣꯂꯤꯌꯥꯠꯀ ꯃꯥꯌꯣꯛꯅꯕ ꯉꯝꯕ ꯌꯥꯎꯈꯤꯗꯦ. ꯃꯈꯣꯏ ꯂꯣꯠꯇꯨꯅ ꯂꯩꯈꯤ. ꯅꯤꯡꯊꯧ ꯁꯣꯜꯗꯒꯤ ꯍꯧꯔꯗꯨꯅ ꯃꯥꯒꯤ ꯂꯥꯟꯖꯤꯡꯂꯦꯟꯁꯤꯡ, ꯂꯥꯟꯃꯤꯁꯤꯡ ꯂꯣꯏꯅ ꯒꯣꯂꯤꯌꯥꯠꯀ ꯂꯝꯕꯥ ꯄꯥꯕ ꯉꯝꯕ ꯀꯅꯥ ꯑꯃꯠꯇ ꯌꯥꯎꯈꯤꯗꯦ. ꯁꯔꯛ ꯑꯁꯤꯗ ꯖꯦꯁꯤꯒꯤ ꯃꯆꯥꯅꯤꯄꯥ ꯗꯦꯕꯤꯠ ꯀꯧꯕ ꯑꯃ, ꯃꯥ ꯑꯉꯥꯡ ꯑꯣꯏꯔꯤ, ꯃꯥꯗꯤ ꯌꯥꯎ ꯁꯦꯟꯕꯅꯤ. ꯑꯗꯨꯝꯍꯥꯏꯅ ꯂꯥꯟ ꯆꯠꯈꯤꯕ ꯀꯨꯏꯔꯕꯗꯨꯗ ꯃꯄꯥ ꯖꯦꯁꯤꯅ ꯃꯆꯥꯅꯤꯄꯥ 3 ꯑꯃꯁꯨ, ꯗꯦꯕꯤꯠꯀꯤ ꯃꯌꯥꯝꯕ 3 ꯑꯃꯁꯨ ꯂꯥꯟ ꯆꯠꯄꯁꯤꯗ ꯌꯥꯎꯈꯤꯕꯅꯤ. ꯅꯌꯥꯝꯕꯁꯤꯡꯒꯤ ꯄꯥꯎ ꯂꯧꯔꯨꯆꯣ, ꯃꯈꯣꯏꯕꯨ ꯀꯝꯗꯧꯔꯤꯕꯖꯥꯠꯅꯣ ꯍꯥꯏꯗꯅ. ꯑꯗꯨꯒꯤ ꯃꯈꯣꯏꯒꯤ ꯆꯥꯅ ꯊꯛꯅꯕ, ꯂꯥꯟꯃꯤꯁꯤꯡ ꯆꯥꯅ ꯊꯛꯅꯕꯒ ꯃꯌꯥꯝ ꯍꯥꯞꯄꯒ ꯊꯤꯜꯂꯨꯆꯣ ꯍꯥꯏꯅ ꯊꯥꯔꯛꯄꯅꯤ. ꯑꯁꯨꯃꯥꯏꯅ ꯑꯉꯥꯡ ꯑꯣꯏꯔꯤꯕ ꯗꯦꯕꯤꯠꯅ ꯃꯐꯝꯗꯨ ꯌꯧꯔꯛꯄ ꯃꯇꯝꯗ ꯒꯣꯂꯤꯌꯥꯠꯅ ꯊꯣꯔꯛꯑꯒ ꯆꯦꯂꯦꯟꯖ ꯇꯧꯔꯛꯄꯁꯤ ꯃꯥꯅ ꯇꯥꯕ, ꯎꯕ. ꯏꯁ꯭ꯔꯥꯌꯦꯜꯒꯤ ꯃꯥꯏꯀꯩꯗꯒꯤ ꯀꯅꯥꯝ ꯊꯣꯛꯄ ꯉꯝꯗꯕꯁꯤꯁꯨ ꯃꯥꯅ ꯎꯔꯦ. ꯃꯥ ꯌꯥꯝ ꯅꯨꯡꯉꯥꯏꯈꯤꯗꯦ. ꯃꯇꯝꯁꯤꯗ ꯃꯥꯅ ꯅꯤꯡꯊꯧ ꯁꯣꯜꯗ ꯑꯩ ꯒꯣꯂꯤꯌꯥꯠꯀ ꯂꯝꯕꯥ ꯄꯥꯟꯅꯒꯦ ꯍꯥꯏꯅ ꯍꯥꯏꯖꯈꯤꯕꯅꯤ. ꯌꯥꯝꯅ ꯍꯥꯏꯅꯔꯕ ꯃꯇꯨꯡꯗ ꯅꯤꯡꯊꯧ ꯁꯣꯜꯅꯁꯨ ꯑꯌꯥꯕ ꯄꯤꯕꯤꯔꯦ. ꯑꯗꯨꯗꯒꯤꯗꯤ ꯂꯥꯟꯃꯤꯒꯤ ꯐꯤꯖꯣꯜ ꯊꯣꯟꯕꯤꯔꯦ, ꯊꯥꯡ ꯑꯃ ꯌꯦꯞꯁꯤꯟꯕꯤꯔꯦ. ꯂꯥꯟꯗ ꯆꯪꯅꯅꯕ ꯍꯥꯏꯕ ꯃꯇꯝ ꯑꯁꯤꯗ ꯗꯦꯕꯤꯠꯅꯗꯤ ꯃꯁꯤ ꯄꯨꯝꯅꯃꯛꯁꯦ ꯑꯩ ꯍꯩꯅꯖꯗꯦ ꯍꯥꯏꯗꯨꯅ ꯂꯥꯟꯒꯤ ꯐꯤꯖꯣꯜꯁꯨ ꯂꯧꯊꯣꯛꯑꯦ, ꯊꯥꯡꯗꯨꯁꯨ ꯊꯔꯝꯃꯦ. ꯑꯗꯨꯒ ꯃꯥꯒꯤ ꯅꯥꯎꯔꯤꯁꯤ ꯄꯥꯏꯔꯒ ꯃꯥ ꯆꯪꯈ꯭ꯔꯦ. ꯗꯦꯕꯤꯠ ꯎꯕꯗ ꯒꯣꯂꯤꯌꯥꯠꯁꯤ ꯅꯣꯛꯅꯤꯡꯕꯅ ꯈꯥꯡꯕ ꯉꯝꯗ꯭ꯔꯦ.
ꯅꯪꯅ ꯆꯩ ꯃꯆꯥ ꯑꯃ ꯄꯥꯏꯔ ꯂꯥꯛꯏꯗꯣ ꯑꯩꯕꯨ ꯍꯨꯏꯅꯤ ꯍꯥꯏꯅ ꯈꯟꯕ꯭ꯔꯥ ꯀꯥꯏꯅ ꯍꯥꯏꯔꯛꯏ. ꯑꯗꯩ ꯃꯥꯅ ꯑꯊꯤꯕ ꯋꯥ ꯉꯥꯡꯉꯦ. ꯐꯤꯂꯤꯁꯇꯤꯁꯤꯡꯒꯤ ꯂꯥꯏ ꯄꯜꯂꯒ ꯁꯤꯔꯥꯞꯁꯨ ꯇꯧꯔꯛꯑꯦ. ꯑꯗꯨꯃꯥꯏꯅ ꯇꯧꯅꯔꯤꯉꯩ ꯇꯥꯟꯖꯥ ꯑꯁꯤꯗ ꯗꯦꯕꯤꯠꯅ ꯑꯅꯥꯟꯕ ꯅꯨꯡ ꯃꯆꯥ 5ꯒ ꯈꯨꯜꯂꯦ. ꯑꯗꯩ ꯃꯥꯏ ꯅꯥꯎꯔꯤꯁꯤꯅ ꯒꯣꯂꯤꯌꯥꯠ ꯇꯝꯅ ꯀꯥꯞꯈꯤꯕ ꯃꯇꯝꯗ ꯒꯣꯂꯤꯌꯥꯠꯀꯤ ꯃꯔꯥꯏꯕꯛꯇ ꯄꯥꯟꯗꯨꯅ ꯃꯥ ꯒ꯭ꯌꯥꯟ ꯃꯥꯡꯗꯨꯅ ꯂꯩꯃꯥꯏꯗ ꯍꯥꯏꯊꯈ꯭ꯔꯦ. ꯆꯤꯡꯗꯨꯝ ꯍꯥꯏꯊꯔꯛꯄ ꯑꯗꯨꯃꯥꯏꯅ ꯍꯥꯏꯊꯈ꯭ꯔꯦ. ꯑꯗꯩ ꯗꯦꯕꯤꯠꯅ ꯄꯨꯔꯞ ꯆꯦꯟꯁꯤꯜꯂꯦ ꯍꯥꯏꯔꯒ ꯒꯣꯂꯤꯌꯥꯠ ꯃꯁꯥꯗ ꯖꯦꯞꯄꯤꯕ ꯊꯥꯡ ꯑꯁꯤ ꯂꯧꯊꯣꯛꯑꯦ ꯍꯥꯏꯔꯒ ꯃꯥꯒꯤ ꯃꯉꯛ ꯀꯛꯇꯨꯅ ꯄꯨꯔꯛꯈꯤꯕꯅꯤ. ꯃꯗꯨꯗꯒꯤꯗꯤ ꯏꯁ꯭ꯔꯥꯌꯦꯜꯒꯤ ꯂꯥꯟꯃꯤ ꯃꯌꯥꯝꯁꯤꯅ ꯐꯤꯂꯤꯁꯇꯤꯒꯤ ꯂꯥꯟꯃꯤꯁꯤꯡꯁꯦ ꯇꯥꯟꯅꯔꯦ. ꯐꯤꯂꯤꯁꯇꯤꯒꯤ ꯂꯥꯟꯃꯤ ꯃꯁꯤꯡ ꯂꯥꯡꯉꯝꯗꯅ ꯁꯤꯈꯤ. ꯗꯦꯕꯤꯠꯅ ꯆꯤꯡꯖꯥꯎꯒꯨꯝꯂꯕ ꯒꯣꯂꯤꯌꯥꯠꯀꯤ ꯃꯉꯛ ꯀꯛꯑꯒ ꯃꯀꯣꯛ ꯀꯛꯑꯒ ꯄꯨꯔꯛꯈꯤꯕꯅꯤ. ꯏꯆꯤꯟ ꯏꯅꯥꯎꯁꯥ ꯃꯨꯟꯅ ꯋꯥꯈꯜ ꯇꯧꯃꯤꯟꯅꯁꯤ. ꯇꯥꯏꯕꯪ ꯄꯥꯟꯕꯒꯤ ꯃꯤꯠꯌꯦꯡꯗꯗꯤ ꯒꯣꯂꯤꯌꯥꯠꯇꯤ ꯆꯤꯡꯖꯥꯎꯒꯨꯝꯕꯅꯤ. ꯑꯗꯨꯒ ꯗꯦꯕꯤꯠꯇꯤ ꯍꯪꯒꯥꯝ ꯃꯔꯨ ꯑꯃꯒꯨꯝꯕꯅꯤ. ꯀꯅꯥꯝꯇꯅ ꯎꯁꯤꯠꯄꯤꯗꯕ, ꯀꯅꯥꯝꯇꯅ ꯃꯁꯛ ꯈꯪꯕꯤꯗꯕ, ꯃꯄꯨꯟꯁꯤꯒꯤ ꯂꯥꯟꯁꯨ ꯆꯠꯇ꯭ꯔꯤꯕ, ꯑꯉꯥꯡꯁꯨ ꯑꯣꯏꯔꯤꯕ, ꯑꯗꯨꯕꯨ ꯃꯉꯣꯟꯗ ꯑꯆꯦꯠꯄ ꯊꯥꯖꯕ ꯂꯩꯕꯒꯤ ꯃꯔꯝꯅ ꯏꯁ꯭ꯔꯥꯌꯦꯜꯒꯤ ꯃꯄꯨ ꯏꯕꯨꯡꯉꯣ ꯂꯥꯏꯅꯤꯡꯊꯧꯅ ꯃꯥꯒꯤ ꯃꯤꯆꯪꯗ ꯂꯩꯕꯤꯒꯅꯤ, ꯒꯣꯂꯤꯌꯥꯠꯄꯨ ꯁꯣꯏꯗꯅ ꯃꯥꯏꯊꯤꯕ ꯄꯤꯒꯅꯤ, ꯃꯥꯕꯨ ꯄꯥꯡꯕꯤꯒꯅꯤ ꯍꯥꯏꯕꯁꯤ ꯃꯥꯅ ꯆꯦꯠꯅ ꯊꯥꯖꯕꯒꯤ ꯃꯔꯝꯅ, ꯃꯉꯣꯟꯗ ꯆꯤꯡꯅꯕ ꯂꯩꯇꯕꯒꯤ ꯃꯔꯝꯅ 이라이 라이나 ꯆꯤꯡꯖꯥꯎꯒꯨꯝꯂꯕ ꯒꯣꯂꯤꯌꯥꯠꯄꯨ ꯃꯥꯅ ꯃꯥꯏꯊꯤꯕ ꯄꯤꯈꯤꯕꯅꯤ. ꯑꯗꯨꯒꯨꯝꯂꯗꯨꯅ ꯏꯆꯤꯟ ꯏꯅꯥꯎꯁꯥ ꯑꯩꯈꯣꯏꯒꯤ ꯊꯥꯖꯕꯒꯤ ꯄꯨꯟꯁꯤ ꯑꯁꯤꯗ ꯊꯦꯡꯅꯔꯤꯕ ꯑꯌꯦꯠꯄ, ꯑꯄꯟꯕ, ꯑꯊꯤꯡꯕ, ꯊꯧꯒꯟꯒꯤ ꯄꯨꯟꯁꯤꯗꯁꯨ ꯑꯩꯈꯣꯏꯅ ꯊꯧꯒꯟ ꯇꯧꯕ ꯃꯇꯝꯗꯁꯨ ꯊꯦꯡꯅꯔꯤꯕ ꯆꯤꯡꯖꯥꯎ ꯃꯌꯥꯝ, ꯑꯋꯥ ꯅꯪꯒꯤ ꯆꯤꯡꯖꯥꯎ, ꯑꯅꯥ ꯑꯌꯦꯛꯀꯤ ꯆꯤꯡꯖꯥꯎ, ꯑꯃꯅ ꯑꯃꯕꯨ ꯊꯥꯖꯅꯗꯕꯒꯤ ꯆꯤꯡꯖꯥꯎ, ꯑꯃꯅ ꯑꯃꯕꯨ ꯎꯁꯤꯟꯅꯗꯕꯒꯤ ꯆꯤꯡꯖꯥꯎ, ꯆꯤꯡꯖꯥꯎ ꯃꯁꯤꯡ ꯅꯥꯏꯗ꯭ꯔꯕꯅꯤ. ꯍꯥꯏꯔꯤꯕ ꯆꯤꯡꯖꯥꯎ ꯃꯌꯥꯝ ꯑꯁꯤ ꯑꯩꯈꯣꯏꯅ ꯃꯐꯝ ꯍꯣꯡꯍꯟꯒꯦ ꯍꯥꯏꯔꯕꯗꯤ ꯑꯩꯈꯣꯏ ꯃꯤꯑꯣꯏꯕꯒꯤ ꯄꯥꯡꯒꯜꯗꯒꯤ ꯁꯨꯡꯉꯝ ꯉꯝꯃꯣꯏ. ꯑꯩꯈꯣꯏ ꯃꯤꯑꯣꯏꯕꯒꯤ ꯍꯩꯕ ꯁꯤꯡꯕꯗꯒꯤ ꯃꯁꯤꯕꯨ ꯃꯐꯝ ꯍꯣꯡꯍꯟꯕ ꯉꯝꯃꯣꯏ. ꯁꯨꯞꯅꯒꯤ ꯑꯩꯈꯣꯏꯗ ꯑꯆꯦꯠꯄ ꯊꯥꯖꯕ ꯂꯩꯔꯕ ꯃꯇꯝꯗ ꯑꯩꯈꯣꯏꯒꯤ ꯏꯁꯣꯔ ꯑꯁꯤꯅ ꯑꯩꯕꯨ ꯄꯥꯡꯕꯤꯒꯅꯤ, ꯍꯥꯏꯔꯤꯕ ꯆꯤꯡꯖꯥꯎꯁꯤꯡ ꯑꯁꯤ ꯁꯣꯏꯗꯅ ꯂꯧꯊꯣꯛꯄꯤꯒꯅꯤ ꯍꯥꯏꯅ ꯑꯩꯈꯣꯏꯅ ꯊꯥꯖꯕꯃꯇꯝ ꯑꯗꯨꯗ ꯍꯥꯏꯔꯤꯕ ꯑꯌꯦꯠꯄ, ꯑꯊꯤꯡꯕ, ꯑꯄꯟꯕ ꯃꯌꯥꯝ ꯑꯁꯤꯅ ꯑꯩꯈꯣꯏꯕꯨ ꯀꯔꯤꯃꯠꯇ ꯇꯧꯕ ꯉꯝꯃꯣꯏ. ꯀꯅꯥꯅꯁꯨ ꯑꯩꯈꯣꯏꯕꯨ ꯌꯦꯠꯄ ꯉꯝꯃꯣꯏ. ꯀꯔꯤꯒꯨꯝꯕ ꯄꯣꯠ ꯑꯃꯠꯇꯅꯁꯨ ꯑꯩꯈꯣꯏꯕꯨ ꯊꯤꯡꯕ ꯉꯝꯃꯣꯏ. ꯑꯗꯨꯒ ꯕꯥꯏꯕꯜꯒꯤ ꯃꯄꯥꯟꯗꯒꯤ ꯈꯨꯗꯝ ꯃꯌꯥꯝ ꯑꯃ ꯂꯩ, ꯍꯥꯏꯅꯤꯡꯉꯥꯏ ꯃꯌꯥꯝ ꯂꯩ ꯁꯤꯡꯂꯨꯞꯀꯤ ꯏꯇꯤꯍꯥꯁꯇ. ꯑꯗꯨꯕꯨ ꯉꯁꯤꯒꯤ ꯅꯨꯃꯤꯠ ꯑꯁꯤꯗ ꯌꯥꯝꯅ ꯇꯦꯟꯅ ꯃꯌꯥꯝꯅꯁꯨ ꯌꯥꯝꯅ ꯇꯣꯏꯅ ꯇꯥꯈ꯭ꯔꯕ ꯕꯥꯏꯕꯜ ꯁꯟꯗꯦꯒꯤ ꯄꯔꯥ ꯑꯣꯏꯅꯁꯨ ꯑꯩꯈꯣꯏꯅ ꯀꯌꯥꯔꯛ ꯇꯝꯈ꯭ꯔꯕ ꯋꯤꯂꯤꯌꯝ ꯀꯦꯔꯤꯒꯤ ꯋꯥꯔꯤꯗꯨ ꯇꯦꯜꯂꯞꯅ ꯅꯤꯡꯁꯤꯡꯃꯤꯟꯅꯁꯤ. ꯃꯥꯁꯤ ꯈꯣꯡꯎꯞ ꯐꯣꯠꯄ ꯃꯨꯆꯤꯅꯤ. ꯀꯅꯥꯝꯅ ꯎꯁꯤꯠꯄꯤꯗꯕ, ꯃꯤꯅ ꯍꯟꯊꯅ ꯈꯟꯕ, ꯍꯪꯒꯥꯝ ꯃꯔꯨꯒꯨꯝꯕ ꯃꯤꯁꯛ ꯑꯃꯅꯤ. ꯑꯗꯨꯕꯨ ꯃꯥꯅ ꯃꯤꯁꯣꯅꯥꯔꯤ ꯑꯣꯏꯅ ꯏꯁꯣꯔꯅ ꯃꯥꯕꯨ ꯀꯧꯕꯤꯔꯦ ꯍꯥꯏꯕꯁꯤ ꯁꯦꯡꯅ ꯈꯪꯉꯤ. ꯃꯥꯒꯤ ꯃꯃꯥꯡꯗ ꯆꯤꯡꯖꯥꯎ ꯃꯌꯥꯝ ꯑꯃ ꯂꯩ. ꯁꯃꯨꯗ꯭ꯔ 7 ꯂꯥꯜꯂꯒ ꯃꯥ ꯂꯥꯛꯇꯣꯔꯤꯕꯅꯤ. ꯑꯗꯒꯤ ꯃꯥꯕꯨ ꯊꯥꯕꯤꯕ ꯃꯤꯁꯟ ꯕꯣꯠ ꯑꯃꯁꯨ ꯃꯊꯧ ꯇꯥꯏ. ꯈꯣꯡꯎꯞ ꯐꯣꯠꯄ ꯃꯥꯕꯨ ꯀꯅꯥꯅ ꯊꯥꯕꯤꯗꯣꯏꯅꯣ? ꯑꯗꯨꯒꯨꯝꯂꯕ ꯃꯌꯥꯝ ꯑꯃ, ꯆꯤꯡꯖꯥꯎ ꯃꯌꯥꯝ ꯑꯃ ꯂꯩ. ꯑꯗꯨ ꯃꯥꯅ ꯊꯥꯖꯔꯤꯕ ꯏꯁꯣꯔ ꯑꯗꯨꯅ ꯍꯥꯏꯔꯤꯕ ꯆꯤꯡꯖꯥꯎꯁꯤꯡ ꯑꯁꯤ ꯁꯣꯏꯗꯅ ꯂꯧꯊꯣꯛꯄꯤꯒꯅꯤ ꯍꯥꯏꯕꯁꯤ ꯃꯥꯅ ꯆꯦꯠꯅ ꯊꯥꯖꯈꯤ. ꯃꯔꯝ ꯑꯗꯨꯅ ꯑꯌꯦꯠꯄ, ꯑꯄꯟꯕ ꯃꯌꯥꯝ ꯑꯃ ꯊꯦꯡꯅꯔꯕꯁꯨ ꯃꯇꯝ ꯑꯗꯨꯒꯤ ꯏꯁ ꯏꯟꯗꯤꯌꯥ ꯀꯣꯝꯄꯦꯅꯤꯅ ꯃꯥ ꯂꯥꯛꯄꯒꯤ ꯑꯌꯥꯕ ꯄꯤꯗ꯭ꯔꯕꯗꯁꯨ ꯃꯥ ꯂꯥꯛꯄ ꯉꯝꯈꯤ. ꯏꯟꯗꯤꯌꯥ ꯌꯧꯔꯛꯂꯕꯗꯁꯨ ꯏꯁ ꯏꯟꯗꯤꯌꯥ ꯀꯣꯝꯄꯦꯅꯤꯅ ꯃꯥ ꯂꯩꯕꯒꯤ ꯑꯌꯥꯕ ꯄꯤꯗ꯭ꯔꯕ ꯃꯇꯝꯗ ꯃꯈꯣꯏꯒꯤ ꯑꯦꯔꯤꯌꯥꯒꯤ ꯋꯥꯡꯃꯗ ꯗꯦꯅꯤꯁ ꯀꯣꯝꯄꯥꯎꯟꯗ ꯁ꯭ꯔꯤꯔꯥꯝꯄꯨꯔꯗ ꯂꯩꯗꯨꯅ ꯊꯧꯒꯟ ꯇꯧꯕ ꯍꯧꯈꯤꯕꯅꯤ. ꯈꯣꯡꯎꯞ ꯐꯣꯠꯄ ꯃꯍꯥꯛꯅ ꯁ꯭ꯀꯣꯂꯥꯔ ꯑꯣꯏꯈꯤ, ꯁꯪꯁꯀ꯭ꯔꯤꯠꯀꯤ ꯑꯣꯖꯥ ꯑꯣꯏꯈꯤ, ꯇꯣꯉꯥꯟ ꯇꯣꯉꯥꯟꯕ ꯄ꯭ꯔꯤꯊꯤꯕꯤꯒꯤ ꯂꯣꯟꯁꯤꯡꯒꯤ ꯑꯣꯖꯥ ꯑꯣꯏꯈꯤ. ꯋꯦꯁ ꯕꯦꯡꯒꯜꯒꯤ ꯀꯣꯂꯦꯖ ꯀꯌꯥꯗ ꯃꯥ ꯄ꯭ꯔꯣꯐꯦꯁꯥꯔ ꯑꯣꯏꯅ ꯊꯕꯛ ꯇꯧꯈꯤ. ꯃꯈꯣꯏꯒꯤ ꯃꯤꯁꯟ ꯕꯣꯔꯗꯅ ꯄꯤꯔꯛꯄ ꯁꯦꯟꯅ ꯃꯈꯣꯏ ꯆꯥꯕ ꯐꯥꯎ ꯀꯣꯟꯅꯗ꯭ꯔꯕ ꯃꯇꯝꯗ ꯃꯈꯣꯏꯅ ꯑꯋꯥꯕ ꯀꯌꯥ ꯃꯥꯌꯣꯛꯅꯈꯤ. ꯆꯥꯗꯕꯗꯤ ꯌꯥꯗꯕꯅꯤꯅ ꯊꯕꯛ ꯁꯨꯕ ꯇꯥꯈꯤ. ꯑꯣꯖꯥ ꯑꯣꯏꯗꯨꯅ ꯁꯦꯟ ꯇꯥꯟꯕ ꯇꯥꯈꯤ. ꯀꯣꯝꯄꯦꯅꯤꯗ ꯊꯕꯛ ꯇꯧꯕ ꯇꯥꯈꯤ. ꯃꯤꯁꯟ ꯕꯣꯔꯗꯅ ꯃꯈꯣꯏꯅ
ꯃꯥꯅ ꯑꯗꯨꯝꯅ ꯊꯕꯛ ꯇꯧꯕꯁꯦ ꯃꯈꯣꯏꯅ ꯌꯥꯅꯤꯡꯗꯦ. ꯑꯗꯨꯕꯨ ꯏꯆꯤꯟ ꯏꯅꯥꯎꯁꯥ, ꯃꯉꯣꯟꯗ ꯑꯆꯦꯠꯄ ꯊꯥꯖꯕ, ꯍꯪꯒꯥꯝ ꯃꯔꯨ ꯑꯃꯃꯨꯛ ꯊꯥꯖꯕ ꯂꯩꯕꯒꯤ ꯃꯔꯝꯅ ꯃꯥ ꯃꯥꯏ ꯄꯥꯛꯄ ꯊꯧꯒꯜꯂꯣꯏ ꯑꯃ ꯑꯣꯏꯈꯤ. ꯏꯟꯗꯤꯌꯥꯗ ꯃꯥꯒꯤ ꯀꯟꯇ꯭ꯔꯤꯕ꯭ꯌꯨꯁꯟ ꯌꯥꯝꯃꯤ ꯏꯆꯤꯟ ꯏꯅꯥꯎꯁꯥ. ꯏꯟꯗꯤꯌꯥꯒꯤ ꯂꯣꯟ ꯀꯌꯥꯗ ꯃꯥꯅ ꯕꯥꯏꯕꯜ ꯍꯟꯗꯣꯛꯂꯝꯃꯤ, ꯕꯦꯡꯒꯣꯂꯤ, ꯍꯤꯟꯗꯨꯁꯊꯥꯅꯤ, ꯇꯣꯉꯥꯟ ꯇꯣꯉꯥꯟꯕ ꯂꯣꯟꯗ. ꯑꯗꯨꯒ ꯁꯪꯁꯀ꯭ꯔꯤꯠꯀꯤ ꯁ꯭ꯀꯣꯂꯥꯔ ꯐꯥꯎꯕ ꯃꯍꯥꯛ ꯑꯣꯏꯈꯤ. ꯃꯩꯇꯩꯔꯣꯟꯒꯤ ꯑꯅꯧꯕ ꯋꯥꯂꯦꯝꯅꯕꯁꯤꯁꯨ ꯃꯥꯅ ꯏꯍꯥꯟ ꯍꯥꯟꯅ ꯍꯟꯗꯣꯛꯑꯝꯃꯅꯤ ꯍꯥꯏꯅ ꯍꯥꯏꯅꯔꯤ. ꯃꯗꯨꯒꯤ ꯀꯣꯄꯤ ꯍꯧꯖꯤꯛꯐꯥꯎ ꯂꯩ ꯍꯥꯏ, ꯑꯩ ꯏꯁꯥꯃꯛꯇꯤ ꯎꯗ꯭ꯔꯤ. ꯑꯗꯨꯝ ꯍꯥꯏꯅ ꯋꯤꯂꯤꯌꯝ ꯀꯦꯔꯤꯒꯤ ꯄꯨꯟꯁꯤꯗꯁꯨ ꯍꯪꯒꯥꯝ ꯃꯔꯨ ꯑꯃꯃꯨꯛ ꯊꯥꯖꯕ ꯂꯩꯔꯕꯗꯤ ꯆꯤꯡꯖꯥꯎ ꯃꯐꯝ ꯍꯣꯡꯍꯟꯕ ꯉꯝꯃꯤ ꯍꯥꯏꯕꯁꯤ ꯑꯩꯈꯣꯏꯅ ꯃꯌꯦꯛ ꯁꯦꯡꯅ ꯎꯕ ꯐꯪꯕꯅꯤ ꯏꯆꯤꯟ ꯏꯅꯥꯎꯁꯥ. ꯉꯁꯤꯒꯤ ꯅꯨꯃꯤꯠ ꯑꯁꯤꯗ ꯑꯩꯈꯣꯏꯒꯤ ꯄꯨꯛꯅꯤꯡ ꯋꯥꯔꯕ ꯃꯇꯝ, ꯑꯅꯥ ꯑꯌꯦꯛ ꯂꯥꯏꯆꯠ ꯊꯣꯛꯇꯨꯅ ꯃꯤꯄꯥꯏꯅꯔꯕ ꯃꯇꯝ, ꯑꯁꯤ ꯑꯅꯥꯒꯤ ꯄꯥꯎ ꯇꯥꯗꯨꯅ ꯃꯤꯄꯥꯏꯅꯔꯕ ꯃꯇꯝ, ꯊꯕꯛ ꯁꯨꯐꯝ ꯂꯩꯇꯗꯨꯅ ꯃꯤꯄꯥꯏꯅꯔꯕ ꯃꯇꯝ ꯑꯁꯤꯗ ꯑꯩꯈꯣꯏꯒꯤ ꯊꯥꯖꯕꯁꯤ ꯑꯩꯈꯣꯏꯅ ꯍꯟꯊꯅ ꯌꯦꯡꯂꯁꯤ ꯏꯆꯤꯟ ꯏꯅꯥꯎꯁꯥ. ꯑꯩꯈꯣꯏꯗ ꯂꯩꯔꯤꯕ ꯊꯥꯖꯕꯁꯤ ꯀꯔꯝꯕ ꯃꯈꯜꯒꯤ ꯊꯥꯖꯕꯅꯣ? ꯄ꯭ꯔꯚꯨ ꯖꯤꯁꯨ ꯈ꯭ꯔꯤꯁꯇꯅ ꯍꯥꯏꯕꯤꯕꯒꯨꯝꯅ ꯍꯪꯒꯥꯝ ꯃꯔꯨ ꯑꯃꯃꯨꯛ ꯊꯥꯖꯕꯁꯤ ꯑꯩꯈꯣꯏꯗ ꯂꯩꯔꯕ꯭ꯔꯥ? ꯑꯆꯦꯠꯄ ꯊꯥꯖꯕꯁꯤ, ꯆꯤꯡꯅꯕ ꯂꯩꯇꯅ ꯆꯦꯠꯅ ꯊꯥꯖꯕꯁꯤ ꯑꯩꯈꯣꯏꯗ ꯂꯩꯔꯕ꯭ꯔꯥ ꯍꯥꯏꯕꯁꯤ ꯑꯩꯈꯣꯏꯅ ꯃꯨꯟꯅ ꯋꯥꯈꯜ ꯇꯧꯃꯤꯟꯅꯔꯁꯤ. ꯑꯅꯤꯁꯨꯕꯗꯗꯤ ꯍꯪꯒꯥꯝ ꯃꯔꯨꯁꯤ ꯑꯍꯤꯡꯕꯅꯤ. ꯍꯪꯒꯥꯝ ꯃꯔꯨꯗꯤ ꯑꯍꯤꯡꯕꯅꯤ. ꯄ꯭ꯔꯚꯨ ꯌꯤꯁꯨꯅ ꯄꯤꯛꯄ ꯈꯛꯇꯒꯤ ꯈꯜꯂꯒ ꯍꯥꯏꯕ ꯑꯣꯏꯔꯗꯤ ꯍꯪꯒꯥꯝ ꯃꯔꯨ ꯍꯥꯏꯗ꯭ꯔꯁꯨ ꯇꯨꯔꯦꯟ ꯂꯩꯉꯣꯏ ꯍꯥꯏꯕꯁꯨ ꯌꯥꯕꯅꯤ. ꯇꯨꯔꯦꯟ ꯂꯩꯉꯣꯏꯅ ꯍꯪꯒꯥꯝ ꯃꯔꯨꯗꯒꯤ ꯍꯦꯟꯅ ꯀꯨꯞꯄꯤ. ꯑꯗꯨ ꯃꯥ ꯇꯨꯔꯦꯟ ꯂꯩꯉꯣꯏ ꯍꯥꯏꯗꯦ, ꯍꯪꯒꯥꯝ ꯃꯔꯨ ꯍꯥꯏꯔꯝꯃꯤ. ꯃꯁꯤꯒꯤ ꯃꯔꯝ ꯀꯔꯤ ꯑꯣꯏꯒꯅꯤ ꯏꯆꯤꯟ ꯏꯅꯥꯎꯁꯥ? ꯄ꯭ꯔꯚꯨ ꯖꯤꯁꯨꯅ ꯍꯪꯒꯥꯝ ꯃꯔꯨ ꯍꯥꯏꯔꯝꯕꯒꯤ ꯃꯔꯝꯗꯤ ꯑꯇꯩ ꯀꯔꯤꯁꯨ ꯅꯠꯇꯦ. ꯇꯨꯔꯦꯟ ꯂꯩꯉꯣꯏꯗꯤ ꯑꯁꯤꯕꯅꯤ. ꯃꯥ ꯂꯩꯕꯥꯛꯇ ꯍꯨꯜꯂꯁꯨ, ꯂꯧꯕꯨꯛꯇ ꯍꯨꯜꯂꯁꯨ, ꯍꯤꯡꯒꯣꯜꯗ ꯍꯨꯜꯂꯁꯨ ꯃꯥ ꯍꯧꯔꯛꯑꯣꯏ. ꯑꯗꯨꯕꯨ ꯍꯪꯒꯥꯝ ꯃꯔꯨꯗꯤ ꯑꯍꯤꯡꯕꯅꯤ ꯏꯆꯤꯟ ꯏꯅꯥꯎꯁꯥ. ꯆꯍꯤ ꯑꯃ ꯑꯅꯤ ꯃꯔꯨꯗꯨ ꯐꯤꯅ ꯌꯣꯝꯁꯤꯜꯂꯒ ꯊꯝꯈꯤꯕ ꯇꯥꯔꯕꯁꯨ ꯂꯩꯄꯥꯛꯇ ꯇꯥꯕ ꯃꯇꯝꯗ ꯃꯥ ꯍꯧꯔꯛꯀꯅꯤ. ꯃꯥꯗꯤ ꯑꯍꯤꯡꯕꯅꯤ. ꯃꯔꯝ ꯑꯗꯨꯅ ꯄ꯭ꯔꯚꯨ ꯖꯤꯁꯨ ꯈ꯭ꯔꯤꯁꯇꯅ ꯅꯈꯣꯏꯗ ꯍꯪꯒꯥꯝ ꯃꯔꯨ ꯑꯃꯃꯨꯛ ꯊꯥꯖꯕ ꯂꯩꯔꯕꯗꯤ ꯍꯥꯏꯕꯁꯤꯅ ꯈꯪꯍꯟꯕꯅꯤ. ꯅꯈꯣꯏꯗ ꯑꯍꯤꯡꯕ ꯊꯥꯖꯕ ꯂꯩꯔꯕꯗꯤ ꯅꯈꯣꯏꯅ ꯆꯤꯡꯖꯥꯎ ꯃꯐꯝ ꯍꯣꯡꯍꯟꯕ ꯉꯝꯒꯅꯤ ꯍꯥꯏꯔꯤꯕꯅꯤ. ꯉꯁꯤꯒꯤ ꯅꯨꯃꯤꯠ ꯑꯁꯤꯗ ꯑꯩꯈꯣꯏꯗ ꯂꯩꯔꯤꯕ ꯊꯥꯖꯕꯁꯤ ꯑꯍꯤꯡꯕ ꯊꯥꯖꯕꯔꯥ, ꯑꯁꯤꯕ ꯊꯥꯖꯕꯔꯥ ꯍꯥꯏꯕꯁꯤ ꯃꯨꯟꯅ ꯋꯥꯈꯜ ꯇꯧꯃꯤꯟꯅꯔꯁꯤ. ꯑꯩꯈꯣꯏ ꯏꯁꯥꯅ ꯏꯁꯥꯕꯨ ꯆꯥꯡ ꯇꯧꯗꯨꯅ ꯌꯦꯡꯉꯁꯤ. ꯖꯥꯀꯣꯕꯅꯁꯨ ꯊꯥꯖꯕꯁꯨ ꯊꯕꯛ ꯌꯥꯎꯗ꯭ꯔꯕꯗꯤ ꯑꯁꯤꯕꯅꯤ ꯍꯥꯏ. ꯑꯩꯈꯣꯏꯅ ꯄ꯭ꯔꯚꯨ ꯖꯤꯁꯨꯕꯨ ꯊꯥꯖꯔꯦ, ꯑꯩꯗꯤ ꯊꯥꯖꯕꯅꯤ ꯍꯥꯏꯔꯤꯕꯁꯤ ꯑꯩꯈꯣꯏꯒꯤ ꯊꯕꯛꯅ ꯎꯠꯄ ꯇꯥꯏ ꯏꯆꯤꯟ ꯏꯅꯥꯎꯁꯥ. ꯑꯩꯈꯣꯏꯒꯤ ꯆꯤꯟꯅ ꯑꯩ ꯊꯥꯖꯕꯅꯤ ꯍꯥꯏꯔꯒ ꯌꯥꯔꯣꯏꯗꯧꯔꯤ. ꯑꯩꯈꯣꯏꯒꯤ ꯊꯕꯛꯅ ꯎꯠꯄ ꯇꯥꯕꯅꯤ ꯏꯆꯤꯟ ꯏꯅꯥꯎꯁꯥ. ꯉꯁꯤ ꯑꯩꯅ ꯊꯥꯖꯕ ꯑꯃ ꯑꯣꯏꯅ ꯇꯧꯔꯤꯕ ꯊꯕꯛꯁꯤꯡ ꯑꯁꯤꯅ ꯑꯩ ꯊꯥꯖꯕꯅꯤ, ꯑꯩꯉꯣꯟꯗ ꯂꯩꯔꯤꯕ ꯊꯥꯖꯕꯁꯤ ꯍꯪꯒꯥꯝ ꯃꯔꯨ ꯑꯃꯃꯨꯛ ꯊꯥꯖꯕꯅꯤ ꯍꯥꯏꯕꯁꯤ ꯅꯪ ꯑꯩꯒꯤ ꯊꯕꯛꯅ ꯎꯠꯀꯗꯧꯔꯤꯕꯅꯤ ꯏꯆꯤꯟ ꯏꯅꯥꯎꯁꯥ. ꯃꯔꯝ ꯑꯗꯨꯅ ꯊꯥꯖꯕ ꯑꯃꯃꯝ ꯑꯣꯏꯅ, ꯈ꯭ꯔꯤꯁꯇꯥꯟ ꯑꯃꯃꯝ ꯑꯣꯏꯅ, ꯁꯤꯡꯂꯨꯞꯀꯤ ꯃꯦꯝꯕꯔ ꯑꯃꯃꯝ ꯑꯣꯏꯅ, ꯊꯧꯒꯜꯂꯣꯏ ꯑꯃꯃꯝ ꯑꯣꯏꯅ ꯑꯩꯈꯣꯏꯅ ꯇꯧꯔꯤꯕ ꯊꯕꯛꯁꯤꯡ ꯑꯁꯤ ꯃꯨꯟꯅ ꯋꯥꯈꯜ ꯇꯧꯃꯤꯟꯅꯔꯁꯤ. ꯑꯩꯈꯣꯏꯅ ꯊꯋꯥꯏ ꯌꯥꯎꯅ ꯊꯧꯒꯜ ꯇꯧꯔꯤꯕ꯭ꯔꯥ? ꯑꯩꯈꯣꯏꯅ ꯄꯨꯟꯁꯤ ꯀꯠꯇꯨꯅ ꯊꯧꯒꯜ ꯇꯧꯔꯤꯕ꯭ꯔꯥ? ꯏꯁꯥꯒꯤ ꯑꯣꯏꯖꯕ ꯄꯨꯝꯅꯃꯛ ꯊꯥꯗꯣꯛꯇꯨꯅ ꯄ꯭ꯔꯚꯨ ꯖꯤꯁꯨꯒꯤ ꯊꯧꯒꯜꯁꯤ ꯇꯧꯔꯤꯕ꯭ꯔꯥ ꯍꯥꯏꯕꯁꯤ ꯃꯨꯟꯅ ꯋꯥꯈꯜ ꯇꯧꯃꯤꯟꯅꯔꯁꯤ. ꯍꯧꯖꯤꯛꯀꯤ ꯃꯇꯝ ꯑꯁꯤꯗꯁꯨ ꯀꯣꯔꯣꯅꯥ ꯚꯥꯏꯔꯁꯀꯤ ꯃꯔꯝꯅ ꯂꯣꯛꯗꯥꯎꯟ ꯇꯧꯕꯁꯤ ꯀꯨꯏꯁꯜꯂꯛꯂꯦ. ꯑꯩꯈꯣꯏ ꯐꯝꯗꯨꯅ ꯌꯨꯝꯗ ꯂꯩꯔꯕꯒꯨꯝꯕꯅꯤ. ꯊꯧꯒꯜꯂꯣꯏ ꯃꯌꯥꯝ, ꯄꯥꯁꯇꯔ ꯑꯣꯏꯗꯨꯅ, ꯏꯚꯥꯟꯖꯦꯂꯤꯁ ꯑꯣꯏꯗꯨꯅ, ꯀ꯭ꯔꯣꯁ ꯁꯤꯄꯥꯏ ꯑꯣꯏꯗꯨꯅ ꯊꯧꯒꯜ ꯇꯧꯔꯝꯕ, ꯅꯨꯃꯤꯠ ꯈꯨꯗꯤꯡ ꯆꯠꯊꯣꯛꯑꯝꯕꯁꯤꯡꯁꯨ ꯑꯩꯈꯣꯏ ꯆꯠꯊꯣꯛꯇꯅ ꯂꯩꯔꯛꯄ ꯉꯁꯤ ꯊꯥ ꯑꯃ ꯍꯦꯜꯂꯛꯑꯦ, ꯊꯥ 2 ꯐꯥꯔꯛꯀꯗꯧꯔꯦ. ꯑꯁꯤꯒꯨꯝꯂꯕ ꯃꯇꯝ ꯑꯁꯤꯗ ꯑꯩꯈꯣꯏ ꯆꯠꯊꯣꯛꯇꯦ ꯍꯥꯏꯔꯕꯁꯨ ꯏꯁꯣꯔꯅ ꯑꯩꯈꯣꯏꯕꯨ ꯅꯨꯡꯁꯤꯕꯤꯗꯨꯅ ꯑꯩꯈꯣꯏꯒꯤ ꯃꯊꯧ ꯇꯥꯕꯁꯤꯡ ꯄꯤꯅꯕꯤꯔꯤ, ꯑꯩꯈꯣꯏꯒꯤ ꯇꯣꯂꯣꯞꯁꯨ ꯀꯥꯏꯗꯅ ꯄꯤꯔꯤ. ꯑꯗꯣ ꯑꯁꯤꯒꯨꯝꯂꯕ ꯃꯇꯝ ꯑꯁꯤꯗ ꯏꯁꯣꯔꯒꯤꯗꯃꯛꯇ ꯑꯩꯅ ꯇꯧꯕ ꯌꯥꯕ ꯀꯔꯤ ꯂꯩ ꯍꯥꯏꯅ ꯑꯩꯈꯣꯏ ꯋꯥꯈꯜ ꯈꯜꯂꯤꯕ꯭ꯔꯥ? ꯃꯨꯟꯅ ꯋꯥꯈꯜ ꯇꯧꯃꯤꯟꯅꯔꯁꯤ. ꯑꯩꯒꯤ ꯃꯦꯝꯕꯔꯁꯤꯡ ꯑꯁꯤꯒꯤꯗꯃꯛꯇ ꯑꯁꯤꯒꯨꯝꯂꯕ ꯆꯤꯔꯕ ꯇꯥꯟꯖꯥ ꯑꯁꯤꯗ ꯑꯩꯅ ꯇꯧꯕ ꯌꯥꯕ ꯀꯔꯤ ꯂꯩ ꯍꯥꯏꯕꯁꯤ ꯑꯩꯈꯣꯏꯅ ꯋꯥꯈꯜ ꯇꯧꯔꯤꯕ꯭ꯔꯥ? ꯏꯁꯥꯒꯤꯗꯃꯛꯇꯁꯨ ꯀꯔꯤ ꯇꯧꯕ ꯌꯥꯏ ꯍꯥꯏꯕꯁꯤ ꯑꯩꯈꯣꯏꯅ ꯈꯜꯂꯤꯕ꯭ꯔꯥ? ꯂꯣꯛꯗꯥꯎꯟ ꯃꯇꯝ ꯑꯁꯤꯗ ꯅꯤꯡꯅ ꯁꯪꯗ ꯑꯩꯈꯣꯏ ꯃꯌꯥꯝ ꯄꯨꯟꯅ ꯏꯁꯣꯔ ꯈꯨꯔꯨꯝꯕꯒꯤ ꯆꯥꯟꯁꯁꯨ ꯐꯪꯈꯤꯗ꯭ꯔꯦ. ꯅꯣꯡꯃꯥꯏꯖꯤꯡ ꯀꯌꯥ ꯁꯨꯔꯦ. ꯅꯣꯡꯃ ꯅꯤꯡꯅ ꯁꯪ ꯀꯥꯍꯧꯗꯕꯗ ꯊꯋꯥꯏ ꯁꯣꯟꯊꯅꯤ ꯍꯥꯏꯅ ꯍꯥꯏꯅꯔꯤꯕꯅꯤ.
asuk kuina ningna sangda isor khurumba mayam punba mayam tinaba phangaktraba matamni matam asida bible paduna bible nainaduna wapau sandoktuna प्रार्थना तौदुना इसागी थवाइसु चौखटनबा अइगी मीसिंगी इचि इनाउसिंगी थवाइसु चौखटनबा होनबा मीगी मसिंग कया लेबरांग मिसन प्रेसबिटरी सिगी मनुंगदा मुन्ना वाखन तौमिनरसि इचि इनाउसा अखोइना लॉकडाउन की मतम असिदा अखोइगी थवाइ सोन्थदनबा अमना अमबु जोखटपा जानबगी दमकता जूमदा वपाउ तामिनबगी थौरम असिसु होय टेक्नोलॉजी की मरमना नेटवर्क फत्तबगी मरमना नुंगाइतब मतम कया लासु सरुक जानिंगबा मीगी मसिंग से जाम ली हौजिकी मतमदा स्मार्टफोन पाइदब मीसे लेरक्त्रबनी जुमथोंग खुदिंगदा स्मार्टफोन लेनरी अदुबु असुक कुइना जूमदा मीटिंग तौरकपसिदा ख्वाइदगी हेन जा मतमदा मी कुनहुंदोय अदुबु या मतमदा मी 10 13 23 दगी हेना सरुक जाबा ngamde मसी खलुरबदी जाम पुनिंग सोई इसी नाउसा अखोइसी मतम दुगी तंजा दुगी मतुंगिना अखोइदा लेरिबा मचाकसिंग असि सिजिनरगा ईश्वरगी थौगल तौननबा अखोइबु कौबीबनी हौजिकी मतम असिदा अखोइना तौबा जाबा करी ले हाइबा फावबा खंथबा ngamद्रबा मी जावरबदी मागी थाजबदो हंगाम मरु अममु थाजबा ओइरंगदरा मुना वाखन तौमिनसि सिनाउसा मागी थाजबदो अहिंग थाजबा ओइरंगदरा नत्रगा जाकोमना हाइबगुमना थाजबदी थबक जाउद्रबदी असीबनी हाइबसी ओइरंगदरा मुन्ना वाखन तौमिनसि माथि पंदु 18 दा पद 38 39 दा सरगा लेबाकी पांदम अमा अखोइना उबदुदसु हंगाम मरुगी मतंग जावी मबदे अखोइना उबसी हंगाम मरुसी मरु अतेदगी हेना पी अदुबु हौरकप मतमददी अतै मना मसिंगदगी हेना चारक्तुना उपाम्बी अमा ओइरई अदुना अतियागी उचेकसिंगना पाइरक्तुना मागी मसासिंगदा महुम सारे हंगाम मरुदी पी हाइबसि सिदसु अमु जावरे माथिना लेंबा फबो पाउसिदा अमु हंजनना जावरे इचिन नाउसा मसिना खंगहनबदी हंगाम मरु हाइबसि सिरबा मतुंगदसु कानबा मयाम अमा मीसिंगदा पीबा मरुनी मा सिरगा लोइखिबा नत्ते मा सिरे मांग्रे लोइख्रे हाइबा जाते हंगाम मरुदु मरु अतेदगी हेना पिकपा ओइरसु मादी अहिंगबा ओइबगी मरमना लेपाकता हुनबा मतमदा मा हौरई हाइरिबा मरु अदुदि लेपाकता तादुना सिख्रे अदुबु मा सिरबा मतुंगदा पाम्बी हौरक्तुना नोंगमा नोंगमागी चावरक्तुना जामना थुना चावरक्तुना उ पाम्बीगुमना चावरे पैलेस्टाइनगी हंगामदी मीटर 10 दगी हेना वांगी मसा मरेंग मयाम फल्ले अदुमाइना मा सिरबा मतुंगदा फजरबा हंगाम पाम्बी अचौबा मसा मरेंग फन्ना फजरबदु हौरे अदगिदी उचे वया अतियागी उचेक सिंसु लागा मदुदा महुम साररे मखोगी पोथाफम चंगजफम ओइररे ngасai maru hunba matamda di hangam maru se hulakpa matamda uche wayana ayamba chathokrabani maru hulakpa matamda chathokke hana ngaireba uche ngaktani adu ama ni kha horakpado makoina chabadagi lemhouba horakpasing aduna chawraktuna masa mareng phalla matamda di hangam maru chathokpa uche singdugi changjafam pothafam oiriba hangam pambini ichina nausa munna wakhan tawminasi ngasi gi matam asida ai thajabani haina aina tawriba thawgan ai thawgal loini haina aina tawriba thawgal asina heng ai sira matungda aina tayong pa sa thadok tuna chatkra matungda su madugi mahi adu leihobadobani tawbatabu aikhoida hangam maru amamu thajaba leiba taragadi aina sira matungda su singluba se masa mareng phanduna horakani सिंगलू के मायुक्त लेबा सिंगलू तायत अपन बपीबा अफबु अपाव संदोक पदा आयत पपीरिबा अदुगुम मी सिंग अदुगिसु चंगजफम ओइगदोरिबनी इचिन नाउसा सिंगलू हाइबसी थाजबा अमसुंग थाजदबा अनिमकि चंगजफमनी अखोइगी मिशन असि थाजबा अमसुंग थाजदबा
ꯑꯅꯤꯃꯛꯀꯤ ꯆꯪꯖꯐꯝꯅꯤ ꯑꯗꯨꯒ ꯉꯁꯤ ꯅꯪ ꯑꯩꯅ ꯇꯧꯔꯤꯕ ꯊꯧꯒꯜ ꯑꯩꯒꯤ ꯊꯥꯖꯕ ꯑꯩꯅ ꯁꯟꯗꯣꯛꯂꯤꯕ ꯋꯥꯄꯥꯎ ꯑꯩꯅ ꯏꯁꯣꯔꯒꯤꯗꯃꯛꯇ ꯀꯠꯂꯤꯕ ꯑꯩꯅ ꯏꯁꯣꯔꯒꯤꯗꯃꯛꯇ ꯆꯠꯂꯤꯕ ꯑꯩꯅ ꯏꯁꯣꯔꯒꯤꯗꯃꯛꯇ ꯂꯥꯎꯔꯤꯕ ꯑꯩꯅ ꯏꯁꯣꯔꯒꯤꯗꯃꯛꯇ ꯋꯥꯖꯔꯤꯕ ꯁꯤꯡꯂꯨꯞꯀꯤꯗꯃꯛꯇ ꯑꯩꯅ ꯍꯣꯠꯅꯔꯤꯕꯁꯤꯡ ꯑꯁꯦ ꯑꯩꯈꯣꯏꯗ ꯍꯪꯒꯥꯝ ꯃꯔꯨ ꯑꯃꯃꯨꯛ ꯊꯥꯖꯕꯒ ꯂꯣꯏꯅꯅ ꯑꯩꯈꯣꯏꯅ ꯍꯣꯠꯅꯕ ꯇꯧꯕ ꯇꯥꯔꯒꯗꯤ ꯇꯥꯏꯕꯪ ꯄꯨꯟꯁꯤ ꯂꯣꯏꯔꯕ ꯃꯇꯨꯡꯗꯁꯨ ꯅꯪ ꯑꯩꯒꯤ ꯏꯄꯥꯅ ꯅꯪ ꯑꯩꯅ ꯀꯠꯂꯝꯕ ꯁꯦꯡꯈꯥꯏꯅ ꯅꯪ ꯑꯩꯅ ꯁꯟꯗꯣꯛꯂꯝꯕ ꯋꯥꯄꯥꯎꯅ ꯅꯪ ꯑꯩꯅ ꯇꯧꯔꯝꯕ ꯊꯧꯒꯜ ꯑꯗꯨꯅ ꯁꯤꯡꯂꯨꯞ ꯍꯦꯟꯅ ꯍꯦꯟꯅ ꯆꯥꯎꯈꯠꯍꯧꯒꯅꯤ ꯏꯁꯣꯔꯒꯤ ꯂꯩꯕꯥꯛ ꯍꯦꯟꯅ ꯍꯦꯟꯅ ꯆꯥꯎꯈꯠꯍꯧꯒꯅꯤ ꯃꯇꯝ ꯑꯃꯗ ꯑꯩꯕꯨ ꯊꯤꯅ ꯇꯧꯈꯤꯕ ꯑꯩꯕꯨ ꯎꯁꯤꯠꯄꯤꯈꯤꯗꯕ ꯑꯩꯉꯣꯟꯗ ꯀꯔꯦꯝꯅꯕꯤꯈꯤꯕ ꯃꯤꯁꯤꯡ ꯑꯗꯨꯅꯁꯨ ꯁꯤꯡꯂꯨꯞꯇ ꯆꯪꯖꯐꯝ ꯅꯤꯔꯛꯀꯅꯤ ꯏꯆꯤꯟ ꯏꯅꯥꯎꯁꯥ ꯃꯤꯖꯣꯔꯥꯝꯗꯁꯨ ꯑꯩꯅ ꯍꯦꯛ ꯅꯤꯡꯁꯤꯡꯕ ꯑꯃ ꯂꯩ ꯍꯧꯖꯤꯛꯇꯤ ꯃꯤꯖꯣꯔꯥꯝꯁꯤ ꯁꯤꯡꯂꯨꯞ ꯌꯥꯝ ꯆꯥꯎꯈꯠꯂꯦ ꯄꯥꯁꯇꯔꯁꯤꯡꯁꯨ ꯂꯥꯏꯔꯤꯛ ꯂꯥꯏꯁꯨ ꯍꯩꯕ ꯉꯥꯛꯇꯅꯤ MA, MSc ꯃꯥꯁꯇꯔ ꯂꯣꯏꯔꯒ BD ꯇꯝꯕ MTSꯇ ꯅꯠꯇꯅ ꯗꯣꯛꯇꯔꯦꯠ ꯗꯤꯒ꯭ꯔꯤ ꯄꯥꯏꯕ ꯄꯥꯁꯇꯔ ꯃꯌꯥꯝ ꯑꯃ ꯂꯩꯔꯦ ꯂꯥꯏꯔꯤꯛ ꯂꯥꯏꯁꯨ ꯍꯩꯕ ꯉꯥꯛꯇꯅꯤ ꯑꯌꯥꯝꯕꯅ ꯑꯗꯨꯕꯨ ꯃꯤꯖꯣꯔꯥꯝꯒꯤ ꯁꯤꯡꯂꯨꯞ ꯍꯧꯔꯛꯄ ꯃꯇꯝꯗ ꯂꯩꯔꯝꯕ ꯑꯍꯥꯟꯕ ꯄꯥꯁꯇꯔꯁꯤꯡ ꯑꯗꯨꯗꯤ ꯂꯥꯏꯔꯤꯛ ꯍꯩꯇꯦ ꯃꯦꯇ꯭ꯔꯤꯛ ꯄꯥꯁ ꯇꯧꯕꯁꯨ ꯌꯥꯎꯔꯝꯗꯦ ꯂꯥꯏꯔꯤꯛ ꯂꯥꯏꯁꯨ ꯀꯌꯥ ꯍꯩꯇꯦ ꯑꯗꯨ ꯃꯈꯣꯏꯒꯤ ꯊꯋꯥꯏꯒꯤ ꯑꯣꯏꯕ ꯄꯨꯟꯁꯤ ꯌꯥꯝ ꯆꯥꯎꯈꯠꯂꯤ ꯃꯈꯣꯏꯁꯦ ꯊꯋꯥꯏꯒꯤ ꯃꯃꯥ ꯃꯄꯥꯅꯤ ꯑꯗꯨꯅ ꯃꯈꯣꯏꯅ ꯊꯋꯥꯏ ꯌꯥꯎꯅ ꯃꯈꯣꯏꯗ ꯍꯪꯒꯥꯝ ꯃꯔꯨ ꯑꯃꯃꯨꯛ ꯊꯥꯖꯕ ꯂꯩꯔꯒ ꯁꯤꯡꯂꯨꯞ ꯌꯦꯡꯁꯤꯟꯈꯤꯕ ꯊꯧꯒꯜ ꯇꯧꯈꯤꯕꯒꯤ ꯃꯔꯝꯅ ꯉꯁꯤ ꯃꯈꯣꯏ ꯂꯩꯇ꯭ꯔꯕ ꯃꯇꯨꯡꯗꯁꯨ ꯃꯤꯖꯣꯔꯥꯝꯒꯤ ꯁꯤꯡꯂꯨꯞ ꯑꯁꯨꯛꯀꯤ ꯃꯇꯤꯛ ꯆꯥꯎꯈꯠꯂꯤꯕꯅꯤ ꯑꯁꯨꯛꯀꯤ ꯃꯇꯤꯛ ꯃꯄꯥꯡꯒꯜ ꯀꯜꯂꯤꯕꯅꯤ ꯑꯗꯨꯇꯁꯨ ꯅꯠꯇꯅ ꯃꯈꯣꯏꯅ ꯊꯋꯥꯏꯒꯤ ꯑꯣꯏꯕ ꯂꯝꯕꯤꯗ ꯊꯋꯥꯏꯒꯤ ꯑꯣꯏꯕ ꯊꯧꯒꯜꯗ ꯂꯝꯖꯥꯟꯕ ꯑꯣꯏꯈꯤꯕꯒꯤ ꯃꯔꯝꯅ ꯉꯁꯤ ꯂꯥꯏꯔꯤꯛ ꯍꯩꯔꯕ ꯄꯥꯁꯇꯔ ꯃꯌꯥꯝ ꯑꯁꯤꯅꯁꯨ ꯃꯈꯣꯏꯅ ꯆꯠꯂꯝꯕ ꯂꯝꯕꯤ ꯑꯗꯨꯗ ꯆꯠꯂꯤꯕꯅꯤ ꯃꯈꯣꯏꯅ ꯀꯔꯤꯒꯨꯝꯕ ꯄ꯭ꯔꯣꯕ꯭ꯂꯦꯝ ꯊꯦꯡꯅꯔꯕꯗ ꯑꯗꯨꯒꯨꯝꯕ ꯃꯃꯥꯡꯉꯩꯒꯤ ꯄꯥꯁꯇꯔꯁꯤꯡꯗꯨꯅ ꯀꯔꯤ ꯍꯥꯏꯔꯝꯃꯤ ꯀꯔꯝꯅ ꯊꯧꯒꯜ ꯇꯧꯔꯝꯃꯤ ꯀꯔꯝ ꯍꯥꯏꯅ ꯁꯤꯡꯂꯨꯞ ꯌꯦꯡꯁꯤꯜꯂꯝꯃꯤ ꯍꯥꯏꯕꯁꯤ ꯃꯈꯣꯏꯅ ꯉꯁꯤ ꯅꯩꯅꯕꯒꯤ ꯂꯣꯏꯕ ナꯏꯕ ꯅꯠꯇꯦ ꯑꯍꯥꯟꯕ ꯄꯥꯁꯇꯔꯁꯤꯡ ꯑꯗꯨꯅ ꯆꯠꯂꯝꯕ ꯇꯧꯔꯝꯕ ꯑꯗꯨꯒꯤ ꯃꯇꯨꯡ ꯏꯟꯅ ꯉꯁꯤ ꯂꯥꯏꯔꯤꯛ ꯍꯩꯔꯕ ꯂꯧꯁꯤꯡ ꯂꯩꯔꯕ ꯄꯥꯁꯇꯔꯁꯤꯡ ꯑꯁꯤꯅ ꯆꯠꯂꯤꯕꯅꯤ ꯃꯈꯣꯏꯒꯤ ꯂꯤꯒꯦꯁꯤ ꯑꯗꯨꯗ ꯃꯈꯣꯏ ꯆꯠꯂꯤꯕꯅꯤ ꯏꯆꯤꯟ ꯏꯅꯥꯎꯁꯥ ꯂꯨꯅ ꯂꯦꯡꯕ ꯑꯐꯕ ꯋꯥꯄꯥꯎꯗꯗꯤ ꯀꯣꯟꯇꯦꯛꯁ ꯃꯥꯟꯅꯗꯦ ꯃꯥꯊꯤꯅ ꯂꯦꯡꯕ ꯑꯐꯕ ꯋꯥꯄꯥꯎꯗ ꯍꯥꯏꯕꯁꯤꯅ ꯁꯛꯂꯣꯟ ꯍꯣꯡꯂꯕ ꯃꯇꯨꯡꯗ ꯉꯁꯥꯏꯒꯤ ꯁꯥꯔꯩ ꯍꯧꯕ ꯅꯤꯄꯥ ꯑꯗꯨ ꯐꯍꯟꯕꯤꯕꯒꯤ ꯃꯇꯥꯡꯗ ꯍꯥꯏꯈꯤꯕꯅꯤ ꯆꯤꯡꯖꯥꯎ ꯃꯐꯝ ꯍꯣꯡꯍꯟꯕ ꯉꯝꯒꯅꯤ ꯍꯥꯏꯅ ꯂꯨꯛꯅ ꯂꯦꯡꯕ ꯑꯐꯕ ꯋꯥꯄꯥꯎꯗꯗꯤ ꯀꯣꯟꯇꯦꯛꯁ ꯃꯥꯟꯅꯗꯦ ꯑꯗꯨꯅ ꯃꯗꯨꯗ ꯍꯥꯏꯔꯝꯕꯁꯤꯗꯤ ꯂꯨꯛ 13:3-3ꯇ ꯑꯩꯈꯣꯏꯅ ꯉꯁꯥꯏ ꯄꯥꯊꯣꯛꯄꯗ ꯃꯌꯥꯝ ꯇꯥꯃꯤꯟꯅꯈ꯭ꯔꯦ ꯄ꯭ꯔꯚꯨ ꯖꯤꯁꯨꯅ ꯍꯥꯏꯕꯁꯤ ꯑꯩ ꯄꯥꯊꯣꯛꯆꯒꯦ ꯅꯈꯣꯏꯗ ꯍꯪꯒꯥꯝ ꯃꯔꯨ ꯑꯃꯃꯨꯛ ꯊꯥꯖꯕ ꯂꯩꯔꯕꯗꯤ ꯅꯈꯣꯏꯅ ꯃꯅꯥ ꯅꯧ ꯃꯄꯥꯜ ꯑꯁꯤꯗ ꯃꯔꯥ ꯐꯨꯛꯇꯨꯅ ꯁꯃꯨꯗ꯭ꯔꯗ ꯍꯧꯔꯨ ꯍꯥꯏꯔꯕꯗ ꯃꯗꯨꯅ ꯅꯈꯣꯏꯒꯤ ꯖꯥꯊꯪ ꯏꯜꯂꯝꯒꯗꯕꯅꯤ ꯍꯥꯏ ꯏꯆꯤꯟ ꯏꯅꯥꯎꯁꯥ ꯄ꯭ꯔꯚꯨ ꯖꯤꯁꯨꯅ ꯍꯥꯏꯕꯁꯦ ꯑꯉꯛꯄꯒꯤ ꯑꯉꯛꯄ ꯉꯥꯛꯇꯅꯤ ꯉꯁꯥꯏꯁꯨ ꯆꯤꯡꯖꯥꯎꯒꯤ ꯃꯔꯝꯗ ꯍꯥꯏꯈ꯭ರೆ ꯉꯛꯑꯦ ꯆꯤꯡꯖꯥꯎ ꯃꯐꯝ ꯍꯣꯡꯍꯟꯕꯒꯤ ꯍꯧꯖꯤꯛꯁꯨ ꯑꯃꯨꯛ ꯁꯃꯨꯗ꯭ꯔꯗ ꯎ ꯄꯥꯝꯕꯤ ꯊꯥꯕꯒꯤ ꯋꯥ ꯑꯃꯨꯛ ꯍꯥꯏꯔꯛꯑꯦ ꯁꯤꯗ ꯃꯅꯥ ꯅꯧ ꯃꯄꯥꯜ ꯍꯥꯏꯕꯁꯤ ꯀꯔꯤ ꯍꯥꯏꯅꯣ ꯑꯩ ꯈꯪꯗꯦ ꯃꯩꯇꯩꯔꯣꯟꯁꯦ ꯃꯅꯤꯄꯨꯔꯗ ꯍꯥꯏꯅꯕ꯭ꯔꯥ ꯈꯪꯗꯦ ꯀꯁꯥꯔꯗꯗꯤ ꯍꯥꯏꯅꯗꯦ ꯑꯗꯨ ꯃꯁꯤ ꯀꯕ꯭ꯔꯪꯆꯥꯛꯅꯤ ꯃꯜꯕꯦꯔꯤ ꯇ꯭ꯔꯤ ꯍꯥꯏꯕꯗꯣ ꯀꯕ꯭ꯔꯪꯆꯥꯛ ꯄꯥꯝꯕꯤꯗꯨ ꯁꯃꯨꯗ꯭ꯔꯗ ꯍꯧꯍꯟꯕ ꯉꯝꯒꯅꯤ ꯍꯥꯏꯔꯤꯃꯤ ꯃꯁꯤ ꯀꯅꯥꯝ ꯊꯥꯖꯔꯔꯣꯏꯗꯧꯕꯅꯤ ꯃꯤꯑꯣꯏꯕꯒꯤ ꯋꯥꯈꯜꯗꯒꯤꯗꯤ ꯑꯣꯏꯊꯣꯛꯑꯔꯣꯏꯗꯧꯕ ꯁꯨꯡꯑꯣꯏ ꯑꯣꯏꯊꯣꯛꯑꯔꯣꯏꯗꯧꯕ ꯑꯗꯨ ꯄ꯭ꯔꯚꯨ ꯖꯤꯁꯨꯅ ꯍꯥꯏꯔꯤꯕꯁꯤꯗꯤ ꯏꯆꯤꯟ ꯏꯅꯥꯎꯁꯥ ꯅꯈꯣꯏꯅ ꯑꯣꯏꯊꯣꯛꯑꯔꯣꯏ ꯍꯥꯏꯔꯤꯕ ꯊꯕꯛ ꯑꯗꯨꯁꯨ ꯑꯣꯏꯊꯣꯛꯀꯅꯤ ꯇꯧꯕꯇꯕꯨ ꯅꯈꯣꯏꯗ ꯍꯪꯒꯥꯝ ꯃꯔꯨ ꯑꯃꯃꯨꯛ ꯊꯥꯖꯕ ꯂꯩꯕ ꯇꯥꯕꯅꯤ ꯍꯥꯏꯕꯁꯤ ꯏꯆꯤꯟ ꯏꯅꯥꯎꯁꯥ ꯑꯐꯕ ꯋꯥꯄꯥꯎꯒꯤ ꯃꯔꯨ ꯑꯁꯤ ꯍꯨꯟꯕꯗ ꯍꯧꯔꯣꯏꯗꯧꯕ ꯃꯐꯝ ꯑꯃ ꯐꯥꯎꯕ ꯂꯩꯇꯦ ꯁꯤꯡꯂꯨꯞ ꯂꯤꯡꯈꯠꯄ ꯌꯥꯔꯣꯏꯗꯕ ꯃꯐꯝ ꯑꯃ ꯐꯥꯎꯕ ꯇꯥꯏꯕꯪꯄꯥꯟꯁꯤꯗ ꯂꯩꯇꯦ ꯍꯥꯏꯕꯁꯤ ꯃꯁꯤꯅ ꯈꯪꯍꯟꯕꯅꯤ ꯏꯆꯤꯟ ꯏꯅꯥꯎꯁꯥ ꯄ꯭ꯔꯚꯨ ꯖꯤꯁꯨ ꯈ꯭ꯔꯤꯁꯇꯒꯤ ꯊꯧꯒꯜ ꯑꯁꯤ ꯇꯧꯕ ꯌꯥꯗꯕ ꯃꯐꯝ ꯑꯃ ꯐꯥꯎꯕ ꯇꯥꯏꯕꯪꯄꯥꯟꯁꯤꯗ ꯂꯩꯇꯦ ꯍꯥꯏꯕꯁꯤ ꯃꯁꯤꯅ ꯈꯪꯍꯟꯕꯅꯤ ꯄ꯭ꯔꯚꯨ ꯖꯤꯁꯨꯒꯤ ꯁꯦꯕꯣꯛ 12 ꯑꯗꯨꯅ ꯖꯨꯗꯥ ꯏꯁꯀꯥꯔꯤꯌꯣꯠ ꯌꯥꯎꯗ꯭ꯔꯕ ꯃꯇꯨꯡꯗꯁꯨ ꯃꯥꯏ ꯃꯍꯨꯠꯇ ꯑꯃ ꯈꯟꯈ꯭ꯔꯦ ꯃꯈꯣꯏ 12 ꯈꯛꯇꯪ ꯑꯗꯨꯅ ꯄ꯭ꯔꯤꯊꯤꯕꯤꯁꯤ ꯃꯊꯛ ꯃꯈꯥ ꯑꯣꯟꯈꯤꯕꯅꯤ ꯍꯥꯏꯕ ꯑꯩꯈꯣꯏꯅ ꯈꯪꯂꯤꯕꯅꯤ ꯄ꯭ꯔꯤꯊꯤꯕꯤꯒꯤ ꯃꯍꯥꯗꯦꯁ ꯈꯨꯗꯤꯡꯃꯛꯇ ꯀꯪꯐꯥꯜ ꯈꯨꯗꯤꯡꯃꯛꯇ
Yisu Kristagi afabo apaw asi zawhallamban leikangla kayada singlub lingkhallamme miyoy bagi wakhandagi di asiguma mafam asida singlub lingkhatpa su oi tharoi haina khanba ja mafam singda su makoina singlub lingkhalambani ngasi aikoina thawal tawri afabo apaw sandoi mi singbo Yisu Kristagi khoyada pusenbagi thabak tawri मागी मफमदा इन कयारा हनो पाउ संदोखरे मासे कदोंग ख्रिस्तान ओइररोय यीशु ख्रिस्टबु थाजरोय हायना खनबसि लेबा जाबन मदु मियोयबगी वाखन अदु प्रभु यीशु ख्रिस्टना ngasi अखोयदा हाइबिरि बसिदि नंगना हौबा सुंगम ngमरोय हाइबा मफम अदुदसु अफबु पाउगे मरुसि हुनबदा हौदबा सुक्लै लेरोय सोयदना हौगनी नंगना सिंगलोब लिंखटपा जारोय दो मफम नि हाना हाइरो मफम अदुदसु नंगवंदा हंगा मरु अमगुम अममुक थाजब लेब तारगदी सिंगलुब सोयदना लिंखटपा ngमगनी हायना हाइबिरेबनी इचिन इनाउसा एखोय मियोयबदी यामना थुना निंहन्नगली अदुबु प्रभु जीसुना ngasi एखोयदा ताकपिरिबसिदी एखोय निंहन्नबा जादे अमुक अनिरक मंगारक तरेलक चामरक लिसिंगलक अफबु अपावसी एखोयना संदोक पताई हन्न संदोक पताई एखोयना सिंगलुब लिंखटचगे हायना खनम मफमदा चाही अमा लेरबसु ngमद्रे अनि लेबसु ngमद्रे मंगा लेबसु ngमद्रे चाही 10 सो एखोयना लेदना एखोयना होनबा ताबनी सिंगलुब लिंखटनबगी दमकता एखोय निंहन्नबा जादे समुद्रु हाइबसे इथक इरेना थल्ली अदुगुलबा इथक इरेना थल्लबा समुद्रु अदुदा कब्रंग चाक पांबी अदु लंगथरो मदुदा हौगनी हाय ताइबंग पासे इथक इरेना थल्ली चिने नाउसा एखोयना वपाव संदोके हायना चलेबा एखोयगी मिशन फिल असि इथक इरेना थल्ली एखोयबु जाबीदबगी इथक इरे एखोयबु सिटपीदबगी इथक इरे एखोयबु हंथना जेंबीबगी इथक इरे कनागुम्बदी फुबीबगी इथक इरे अदुगा ताइबंग पानबसिगी ओइबा मसागी राजनीतिगी ओइबा इथक इरे फुरुपकी ओइबा इथक इरे अचुगुम्बा इथक इरे मयाम अमा लेरबसु समुद्रुगी इथक इरे मरक्ता कब्रंग चाक पांबी हवनबा ngमगनी हाय मदुगुमना ताइबंग पानबगी इथक इरे मरक असिदसु अफबु अपावगे मरु हुनबा मतमदा सोयदना हौगनी सिंगलुब सोयदना लिंखटपा जागनी हायबसी प्रभु जीसुना अखोयदा खंगहनबिरिबदुनी इचिन नाउसा अखोयगे नोंग नोंबगी पुंसी असिदा अखोयगे थाजबसी मुन्ना जेंगलसी अखोय इसा इसागी थाजबसी हंथना जेंगलसी अखोयदा लेरिबा थाजबसी करम मखलगी थाजबनो अखोयदा हंगामरु अममु थाजब लेरिब्रा अखोयगी थाजबसी अचेतपा थाजबरा अखोयगी थाजबसी अहिंग म थाजबरा मुन्ना वखल तौमिनरसी प्रभु यीशु ख्रिस्टनदी नखोयदा हंगामरु अममु थाजब लेरबदी चिंजाव मफम हुंगनबा ngमगनी कब्रंग चाक पांबी अदु समुद्रुगी इमायदा हौहनबा जागनी हाइबिरिबनी अदुगा इचिन नाउसा ताइबंग पासदा अखोय अमर ओइना लेगेदव कनासु जाउदे अखोय नोंम खंगौदना ताइबंग पान थादोक्तना चटखिगनी अदुबु ngasi अखोयना तौरिबा थौगल असिना प्रभु जीसुगी दमक अखोयना होनरिबा सिना सिंगलुकी दमक अखोयना होनरिबा पुमदमा असिना हंगा मरु अममु थाजबा लेबा मीगी होनबा ओइबा तारगदी अखोयदा हंगा मरु अममु थाजबा लेबा तारगदी अखोयना सिरबा मतुंगदसु सिंगलुब हेन चौखत हौगनी ईश्वरगे लेबा हेन चौखत हौगनी नुंगाइबा अचौबा सिंगलुब लिंखत हौगनी अदुबु ngasi अखोयना हिंगलिङैसिदा प्रभु जीसुगी थौगल अखोयना तौरिङैसिदा अखोयगी थाजबसे हंगामरु अममु थाजबा ओइदबा तारगदी अखोयगी इपाना सिंगलुब चौखत हौरोय सिंगलुबति चौखत खिगनी कना अमतना थिंगबा ngमोय मदुदा अखोय सरुक जाबा ngमोय अखोय सी मतमदा लोइखिगनी इचिन नाउसा तांगलबा मियोयबगी पुंसिनी सिरगा लोयहलरोयसी अखोय लिगेसी अममम थरमसी अखोयना कटलिबा सेंखाय अखोयना संदोलिबा वपाव यीशुगी दमकदा अखोयना ngangliba अखोयना चटलिबा तौरिबा पुमनम असिना हयेंग अखोय सिरा मतुंगदा हंगाम पांबीना मीटर 10 वांगना मसा मरेंग फंदुना हौरकपगुमना होबा जानबा अखोयदा हंगाम मरु अममु थाजबा लेहलसी ईश्वरना अखोय मयामगी दमकता बोर पिनबी बोइसनु आमेन।